ꯑꯍꯥꯟꯕꯃꯛꯇ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯤꯅꯦꯃꯥꯁꯤꯅ ꯁꯥꯎꯠ ꯀꯣꯔꯤꯌꯥꯒꯤ ꯔꯣꯃꯥꯟꯇꯤꯛ ꯀꯣꯃꯦꯗꯤ ꯁꯤꯅꯦꯃꯥꯅꯤ, 2011ꯒꯤ꯫ ꯃꯁꯤꯗ ꯎꯒꯗꯣꯏꯁꯦ ꯅꯨꯄꯥ ꯑꯃ ꯊꯕꯛ ꯐꯪꯗꯅ ꯂꯩꯕ ꯑꯃ ꯎꯠꯂꯛꯏ, ꯑꯗꯨꯒ ꯅꯨꯄꯤ ꯑꯃꯅ ꯌꯥꯔꯤꯃꯈꯩ ꯄꯩꯁꯥꯁꯦ ꯀꯝꯗꯧꯅ ꯇꯥꯟꯒꯅꯤ ꯍꯥꯏꯕꯁꯦ ꯑꯐꯪ ꯑꯐꯪꯕ ꯇꯥꯜꯂꯝꯃꯤ꯫ ꯀꯦꯔꯦꯛꯇꯔꯁꯤꯡꯕꯨ ꯍꯥꯏꯖꯔꯛꯀꯦ꯫ ꯒꯨ ꯍꯣꯡ ꯁꯤꯜꯒꯤ ꯁꯛꯇꯝꯗ ꯍꯟ ꯌꯦ ꯁꯤꯜ, ꯆꯨꯟ ꯖꯤꯌꯨꯡꯒꯤ ꯁꯛꯇꯝꯗ ꯁꯣꯡ ꯖꯨꯡ ꯀꯤ꯫ ꯁꯤꯅꯦꯃꯥꯁꯤꯒꯤ ꯋꯥꯔꯤ ꯑꯁꯦ ꯍꯧꯖꯔꯒꯦ꯫ ꯁꯤꯅꯦꯃꯥꯁꯦ ꯍꯧꯔꯛꯄꯗ ꯁꯤꯅꯦꯃꯥꯁꯤꯒꯤ ꯃꯦꯟ ꯀꯦꯔꯦꯛꯇꯔ ꯆꯨꯟ ꯖꯤꯍꯨꯡꯁꯦ ꯅꯣꯡꯉꯥꯜꯂ ꯐꯥꯎꯕ ꯃꯥ ꯌꯨ ꯉꯥꯎꯔ ꯑꯗꯨꯝ ꯂꯩꯔꯝꯃꯤ꯫ ꯅꯤꯁꯥꯗꯣ ꯍꯜꯂꯝꯗꯦ꯫ ꯃꯥꯒꯤ ꯃꯃꯤꯡꯁꯦ ꯁꯝꯇꯛꯅ ꯇꯦꯟꯅ ꯆꯨꯟ ꯍꯥꯏꯅ ꯍꯥꯏꯒꯦ꯫ ꯑꯗꯨꯒ ꯑꯩꯈꯣꯏꯒꯤ ꯑꯇꯣꯞꯄ ꯃꯦꯟ ꯀꯦꯔꯦꯛꯇꯔꯒꯤ ꯃꯃꯤꯡꯅ ꯍꯣꯡ ꯁꯤꯜ꯫ ꯃꯥꯁꯤꯅ ꯆꯨꯟꯁꯤꯒꯤ ꯌꯨꯝ ꯊꯪꯅꯅ ꯂꯩꯕ ꯃꯤꯅꯤ꯫ ꯆꯨꯟꯒꯤ ꯕꯣꯇꯜꯗꯣ ꯎꯕꯗꯒꯤ ꯍꯣꯡꯗꯣ ꯃꯣꯏꯒꯤ ꯌꯨꯝꯊꯛꯇꯨꯗ ꯂꯥꯛꯏ ꯕꯣꯇꯜꯗꯣ ꯂꯧꯕ꯫ ꯍꯣꯡꯁꯤꯜꯗꯨꯅ, "ꯅꯪꯒꯤ ꯕꯣꯇꯜ ꯑꯗꯣ ꯑꯩ ꯂꯧꯕ ꯌꯥꯒꯗ꯭ꯔꯅ?" ꯍꯪꯉꯤ꯫ ꯆꯨꯟꯅ, "ꯁꯤ ꯕꯣꯇꯜꯁꯤꯕꯨ ꯂꯧꯔꯒ ꯅꯪ ꯀꯩꯗꯧꯗꯣꯏꯅꯣ?" ꯍꯥꯏꯔꯤ꯫ ꯍꯣꯡꯁꯤꯜꯅ, "ꯃꯁꯤ ꯕꯣꯇꯜꯁꯦ ꯑꯩ ꯌꯣꯟꯗꯣꯏꯅꯤ" ꯍꯥꯏꯔꯝꯃꯤ꯫ ꯆꯨꯟꯅ, "ꯅꯪ ꯁꯤ ꯕꯣꯇꯜꯁꯤ ꯌꯣꯜꯂꯒꯕꯨ ꯀꯌꯥ ꯐꯪꯗꯣꯏꯅꯣ?" ꯑꯗꯨꯗ ꯍꯣꯡꯁꯤꯜꯗꯨꯅ ꯃꯥꯏ ꯀꯥꯜꯀꯨꯂꯦꯇꯔꯗ ꯀꯥꯜꯀꯨꯂꯦꯠ ꯇꯧꯔꯒ, "ꯃꯁꯤ ꯕꯣꯇꯜꯁꯦ ꯌꯣꯜꯂꯕ ꯃꯇꯨꯡꯗ ꯅꯪ ꯆꯍꯤ ꯑꯃꯒꯤ ꯏꯂꯦꯛꯇ꯭ꯔꯤꯛ ꯕꯤꯜꯗꯣ ꯊꯤꯕ ꯉꯝꯒꯅꯤ" ꯍꯥꯏꯔꯝꯃꯤ꯫ ꯍꯣꯡꯁꯤꯜꯁꯦ ꯌꯥꯝꯅ ꯄ꯭ꯔꯥꯛꯇꯤꯀꯦꯜ ꯑꯣꯏꯔꯒ ꯌꯥꯝꯅ ꯁ꯭ꯃꯥꯔꯠ ꯑꯣꯏꯕ ꯅꯨꯄꯤ ꯑꯃꯅꯤ꯫ ꯄꯩꯁꯥ ꯇꯥꯟꯅꯕꯒꯤꯗꯃꯛꯇ ꯃꯥ ꯑꯁꯨꯝꯕ ꯇ꯭ꯔꯤꯛ ꯀꯌꯥ ꯑꯃ ꯁꯤꯖꯤꯟꯅꯔꯒ ꯇꯥꯜꯂꯝꯃꯤ꯫ ꯆꯨꯟꯁꯦ ꯃꯥꯁꯦ ꯒ꯭ꯔꯦꯖꯨꯑꯦꯠ ꯂꯣꯏꯔꯦ꯫ ꯒ꯭ꯔꯦꯖꯨꯑꯦꯠ ꯂꯣꯏꯔꯒ ꯃꯥꯗꯣ ꯊꯕꯛ ꯊꯤꯕ ꯆꯠꯂꯝꯃꯤ꯫ ꯃꯥꯒꯤ ꯒ꯭ꯔꯦꯗꯁꯦ ꯀꯌꯥ ꯐꯖꯕꯗꯤ ꯑꯣꯏꯗꯦ, ꯃꯗꯨ ꯑꯣꯏꯕ ꯇꯥꯔꯒꯁꯨ ꯌꯥꯝꯅ ꯇꯣꯞ ꯀꯝꯄꯅꯤꯁꯤꯡꯗ ꯑꯦꯄ꯭ꯂꯥꯏ ꯇꯧꯔꯝꯃꯤ꯫ ꯏꯟꯇꯔꯚ꯭ꯌꯨꯗꯤ ꯑꯦꯄ꯭ꯂꯥꯏ ꯇꯧꯔꯝꯃꯤ, ꯃꯗꯨ ꯑꯣꯏꯕ ꯇꯥꯔꯒꯁꯨ ꯃꯥꯅ ꯍꯩꯅꯕ ꯃꯁꯤ ꯂꯥꯏꯟꯁꯦ ꯍꯩ ꯍꯥꯏꯕ ꯃꯗꯨ ꯑꯃꯠꯇ ꯂꯩꯔꯝꯗꯦ꯫ ꯃꯁꯥꯒꯤ ꯁ꯭ꯀꯤꯜ ꯍꯩꯖꯕꯁꯨ ꯑꯃꯠꯇ ꯂꯩꯇꯦ꯫ ꯃꯗꯨꯅ ꯃꯥꯅ ꯆꯠꯂꯨꯕ ꯏꯟꯇꯔꯚ꯭ꯌꯨꯁꯤꯡꯗꯣ ꯑꯃꯠꯇ ꯈꯟꯕꯤꯔꯛꯇꯦ꯫ ꯃꯊꯪ ꯁꯤꯟꯗ ꯆꯨꯟꯗꯣ ꯃꯃꯥꯗ ꯀꯣꯜ ꯇꯧꯔꯝꯃꯤ, ꯑꯗꯨꯒ ꯃꯃꯥꯗꯨꯗ ꯍꯥꯏꯔꯝꯃꯤ, "ꯀꯝꯄꯅꯤ ꯑꯆꯧꯕꯁꯤꯡꯗꯨꯗ ꯑꯦꯄ꯭ꯂꯥꯏ ꯇꯧꯕꯗꯣ ꯄꯩꯁꯥ ꯆꯪꯉꯤ, ꯃꯗꯨꯅ ꯄꯩꯁꯥ ꯈꯔ ꯊꯥꯔꯛꯑꯣꯅ" ꯍꯥꯏꯔꯝꯃꯤ꯫ ꯃꯗꯨꯗ ꯃꯃꯥꯗꯨꯗ ꯃꯥꯅ $800 ꯅꯤꯔꯝꯃꯤ꯫ ꯃꯃꯥꯗꯣ ꯃꯗꯨ ꯇꯥꯕꯗ ꯉꯛꯑꯝꯃꯤ, "ꯀꯝꯄꯅꯤ ꯑꯦꯄ꯭ꯂꯥꯏ ꯇꯧꯕꯕꯨ ꯑꯗꯨꯃꯥꯏꯅ ꯄꯩꯁꯥ ꯆꯪꯅꯕ꯭ꯔꯥꯅ?" ꯆꯨꯟꯅ, "ꯀꯝꯄꯅꯤ ꯈꯔ ꯑꯃꯗꯤ ꯁꯨꯃꯥꯏꯅ ꯇꯧꯔꯒ ꯄꯩꯁꯥ ꯇꯥꯟꯕꯁꯨ ꯂꯩ, ꯃꯗꯨꯒꯤꯅꯤ" ꯍꯥꯏꯔꯝꯃꯤ꯫ ꯃꯗꯨꯕꯨ ꯃꯆꯥꯅꯨꯄꯥꯗꯣ ꯃꯥꯅ ꯌꯥꯝꯅ ꯅꯨꯡꯁꯤꯖꯩ, $800 ꯅꯤꯕꯗꯣ ꯃꯥꯅ $1000 ꯑꯣꯏꯅ ꯄꯤꯕꯤꯔꯝꯃꯤ꯫ ꯃꯗꯨꯒ ꯆꯨꯟꯗꯣ ꯃꯥꯒꯤ ꯃꯃꯥꯟꯅꯕꯁꯤꯡꯒ ꯎꯅꯕ ꯆꯠꯂꯝꯃꯤ꯫ ꯃꯥꯒꯤ ꯃꯃꯥꯟꯅꯕ, ꯃꯥꯅ ꯂꯣꯏꯅꯔꯤꯕ ꯇꯤꯟꯅꯔꯤꯕ ꯃꯤꯁꯤꯡꯁꯦ ꯂꯣꯏꯅꯃꯛ ꯊꯕꯛ ꯐꯪꯗꯕ ꯉꯥꯛꯇꯅꯤ꯫ ꯃꯌꯥꯝꯗꯣ ꯎꯅꯔꯒ ꯈꯔ ꯑꯦꯟꯖꯣꯏ ꯇꯧꯒꯦ ꯇꯧꯕꯅꯤ꯫ ꯃꯣꯏꯒꯤ ꯃꯃꯥꯟꯅꯕ ꯄꯥꯔꯇꯤꯗꯨꯗ ꯑꯅꯧꯕ ꯑꯃꯁꯨ ꯂꯥꯛꯑꯝꯃꯤ, ꯃꯃꯤꯡꯅ ꯌꯪꯖꯨ ꯀꯧꯏ꯫ ꯃꯥꯅ ꯍꯥꯏꯔꯛꯏ, "ꯑꯩꯗꯤ ꯊꯕꯛ ꯐꯪꯉꯦꯅ, ꯃꯗꯨꯅ ꯃꯊꯪꯒꯤ ꯁꯟꯗꯦꯗꯒꯤ ꯑꯩ ꯅꯣꯏꯒ ꯁꯨꯃꯥꯏꯅ ꯄꯨꯜꯂꯤꯕ ꯁꯨꯃꯥꯏꯅ ꯄꯨꯟꯕ ꯉꯝꯃꯔꯣꯏꯅ" ꯍꯥꯏꯔꯝꯃꯤ꯫ ꯊꯕꯛ ꯐꯪꯉꯦ ꯍꯥꯏꯕꯗꯒꯤ ꯆꯨꯟꯗꯣ ꯃꯁꯥ ꯃꯊꯟꯇ ꯈꯔ ꯗꯥꯎꯟ ꯆꯠꯂꯝꯃꯤ꯫ ꯃꯗꯨꯗ ꯆꯨꯟꯗꯨꯁꯨ ꯅꯨꯄꯤꯗꯨꯒꯤ ꯃꯃꯥꯡꯗꯨꯗ ꯏꯝꯄ꯭ꯔꯦꯁ ꯇꯧꯅꯕꯒꯤꯗꯃꯛꯇ ꯃꯥꯁꯨ ꯊꯕꯛ ꯑꯃ ꯐꯪꯉꯦꯅ ꯍꯥꯏꯖꯤꯜꯂꯝꯃꯤ꯫ ꯃꯗꯨ ꯇꯥꯕꯗ ꯌꯪꯖꯨꯗꯣ ꯈꯔ ꯏꯟꯇꯔꯦꯁ ꯂꯩꯔꯒ ꯖꯨꯟꯗ, "ꯅꯪꯗꯤ ꯀꯩ ꯀꯝꯄꯅꯤꯗ ꯊꯕꯛ ꯐꯪꯉꯤꯅꯣꯅ?" ꯍꯪꯉꯝꯃꯤ꯫ ꯃꯥꯗꯤ ꯍꯥꯏꯖꯤꯟꯕꯅꯤꯅ ꯀꯩ ꯀꯝꯄꯅꯤꯅꯣ ꯈꯪꯗꯕꯅꯤꯅ ꯃꯃꯥꯡꯗ ꯎꯕ ꯆꯦ ꯊꯦꯠꯂ ꯂꯩꯕꯗꯣ ꯃꯗꯨꯗ, ꯃꯗꯨꯒꯤ ꯇꯦꯂꯤꯀꯣꯝꯗꯨꯗ ꯊꯕꯛ ꯇꯧꯔꯦꯅ ꯍꯥꯏꯔꯝꯃꯤ꯫ ꯃꯌꯨꯝ ꯍꯜꯂꯛꯄꯗ ꯌꯨꯝꯕꯨꯗꯨꯅ ꯃꯉꯣꯟꯗ ꯚꯥꯔꯥꯗꯣ ꯍꯪꯉꯝꯃꯤ꯫ ꯃꯗꯨꯗ ꯖꯨꯟꯗꯨꯅ, "ꯍꯟꯗꯛꯀꯤ ꯚꯥꯔꯥꯗꯤ ꯑꯩꯒꯤ ꯗꯤꯄꯣꯖꯤꯠꯇꯒꯤ ꯀꯛꯑꯣꯅ" ꯍꯥꯏꯔꯝꯃꯤ꯫ ꯃꯗꯨꯗ ꯌꯨꯝꯕꯨꯗꯨꯅ, "ꯅꯪꯒꯤ ꯗꯤꯄꯣꯖꯤꯠꯇ ꯀꯛꯄ ꯍꯥꯏꯁꯦ ꯀꯛꯇꯅ ꯂꯣꯏꯈ꯭ꯔꯦ, ꯅꯪ ꯄꯤꯗꯕ ꯌꯥꯔꯣꯏꯅ" ꯍꯥꯏꯔꯝꯃꯤ꯫ ꯃꯗꯨꯗꯒꯤ ꯃꯥꯅ ꯀꯗꯔ ꯇꯧꯕ ꯍꯧꯔꯝꯃꯤ, ꯇꯥꯠ ꯄꯥꯠ ꯇꯧꯔꯝꯃꯤ꯫ "ꯅꯪꯒꯤ ꯁ꯭ꯀꯤꯟꯁꯦ ꯌꯥꯝꯅ ꯐꯖꯩ, ꯅꯪꯁꯦ ꯅꯁꯛ ꯌꯥꯝ ꯐꯖꯩ, ꯅꯍꯥꯁꯨ ꯌꯥꯝ ꯃꯥꯜꯂꯦꯅ" ꯍꯥꯏꯖꯤꯜꯂꯝꯃꯤ꯫ ꯃꯥꯅ ꯉꯥꯡꯉꯤꯕꯗꯣ ꯁꯣꯝꯗ ꯍꯣꯡꯁꯤꯜꯗꯣ ꯃꯣꯏ ꯌꯨꯝ ꯊꯪꯅꯕꯅꯤ, ꯃꯥꯅ ꯂꯣꯏꯅ ꯇꯥꯔꯝꯃꯤ ꯇꯦꯔꯦꯁꯇꯒꯤ꯫ ꯃꯉꯣꯟꯗ ꯑꯥꯏꯗꯤꯌꯥ ꯑꯃ ꯂꯩꯔꯝꯃꯤ꯫ ꯃꯁꯤꯗ ꯃꯁꯥꯒꯤ ꯃꯌꯨꯝ ꯂꯩꯇꯕ ꯃꯤꯁꯤꯡꯁꯦ ꯒꯚꯔꯟꯃꯦꯟꯠꯅ ꯄꯩꯁꯥ ꯄꯤ꯫ ꯃꯗꯨꯅ ꯃꯊꯪ ꯅꯨꯃꯤꯠꯇ ꯍꯣꯡꯁꯤꯜꯗꯨꯅ ꯖꯨꯟꯒꯤ ꯌꯨꯝꯕꯨꯗꯨꯗ ꯄꯥꯎ ꯐꯥꯎꯅꯔꯒ ꯖꯨꯟꯅ ꯂꯩꯔꯤꯕ ꯌꯨꯝ ꯑꯗꯣ ꯃꯥ ꯂꯩꯒꯦꯅ ꯍꯥꯏꯔꯝꯃꯤ꯫ ꯃꯗꯨꯗꯒꯤ ꯌꯨꯝꯕꯨꯗꯨꯅ ꯖꯨꯟꯒꯤ ꯃꯅꯥꯛꯇ ꯂꯥꯛꯑꯒ, "ꯅꯪꯒꯤ ꯌꯨꯝꯁꯦ ꯍꯥꯡꯍꯜꯂꯣ, ꯆꯠꯈ꯭ꯔꯣꯅ" ꯍꯥꯏꯔꯝꯃꯤ꯫ ꯃꯗꯨꯗ ꯖꯨꯟꯗꯨꯅ ꯃꯥꯗꯣ ꯌꯨꯝꯗꯣ ꯊꯥꯗꯣꯛꯇꯅꯕ ꯍꯥꯏꯔꯝꯃꯤ꯫ ꯌꯨꯝꯕꯨꯗꯨꯅ, "ꯅꯪ ꯊꯥꯗꯣꯛꯅꯤꯡꯗꯕ ꯇꯥꯔꯒꯗꯤ ꯀꯥꯁꯤꯒꯤꯗꯃꯛꯇ ꯅꯪ $5,000 ꯗꯤꯄꯣꯖꯤꯠ ꯇꯧꯕ ꯇꯥꯕꯅꯤ" ꯍꯥꯏꯔꯝꯃꯤ꯫ "ꯉꯝꯗ꯭ꯔꯒꯗꯤ ꯀꯥꯁꯦ ꯊꯥꯗꯣꯛꯑꯣ" ꯍꯥꯏꯔꯝꯃꯤ꯫ ꯃꯗꯨ ꯄꯤꯅꯕꯒꯤꯗꯃꯛꯇ ꯖꯨꯟꯗꯣ ꯕꯦꯡꯗ ꯃꯥ ꯂꯣꯟ ꯍꯪꯉꯝꯃꯤ꯫ ꯃꯗꯨꯗꯁꯨ ꯕꯦꯡꯒꯤ ꯃꯤꯗꯨꯅ, "ꯅꯪꯒꯤ ꯏꯖꯨꯀꯦꯁꯟꯗ ꯂꯣꯟ ꯀꯌꯥ ꯑꯃ ꯂꯧꯔꯒ ꯂꯩꯔꯦ, ꯃꯗꯨꯅ ꯄꯤꯕ ꯉꯝꯃꯣꯏꯅ" ꯍꯥꯏꯔꯝꯃꯤ꯫ ꯃꯗꯨꯗꯒꯤ ꯃꯥꯗꯣ ꯂꯩꯇꯕꯗꯒꯤ ꯅ꯭ꯌꯨꯁꯄꯦꯄꯔꯁꯤꯡꯗ ꯀꯤꯗꯅꯤ ꯇ꯭ꯔꯥꯟꯁꯄ꯭ꯂꯥꯟꯒꯤ ꯀꯤꯗꯅꯤ ꯌꯣꯟꯒꯗꯧꯕ ꯂꯩꯕ ꯇꯥꯔꯒꯗꯤꯅ ꯐꯣꯟ ꯅꯝꯕꯔ ꯄꯤꯕꯁꯤꯡꯗꯣ ꯌꯦꯡꯉꯝꯃꯤ꯫ ꯉꯥꯛꯇꯪꯗꯨꯗ ꯃꯥꯗꯣ ꯀꯤꯗꯅꯤ ꯐꯥꯎ ꯌꯣꯟꯒꯦ ꯈꯜꯂꯝꯃꯤ, ꯃꯗꯨꯕꯨ ꯃꯗꯨ ꯌꯣꯟꯕꯗꯣ ꯉꯝꯃꯝꯗꯦ꯫ ꯉꯥꯛꯇꯪ ꯂꯩꯔꯒ ꯉꯁꯥꯏꯒꯤ ꯃꯣꯏ ꯃꯃꯥꯟꯅꯕꯤ ꯌꯪꯁꯨꯗꯣ ꯀꯣꯜ ꯂꯥꯛꯏ, ꯃꯗꯨꯒ ꯃꯈꯣꯏꯅꯤꯗꯣ ꯗꯦꯠ ꯆꯠꯂꯝꯃꯤ꯫ ꯃꯗꯨꯗ ꯌꯪꯖꯨꯗꯨꯅ ꯖꯨꯟꯁꯦ ꯊꯕꯛꯀ ꯇꯧꯋꯦ ꯍꯥꯏꯕꯗꯨꯗ ꯈꯔ ꯄꯥꯝꯃꯒ ꯐ꯭ꯂꯔꯠ ꯇꯧꯔꯝꯃꯤ꯫ ꯃꯇꯥꯡꯗꯨꯗ ꯖꯨꯟꯒꯤ ꯃꯆꯦꯒꯤ ꯀꯣꯜ ꯂꯥꯛꯑꯝꯃꯤ꯫ ꯃꯆꯦꯗꯣ ꯕꯣꯔꯤꯡ ꯆꯨꯗꯅ ꯃꯃꯥꯗꯨꯒꯤ ꯔꯦꯁꯇꯨꯔꯦꯟ ꯃꯐꯝꯗꯨꯗ ꯂꯥꯛꯄꯅꯤ꯫ ꯃꯗꯨꯗ ꯃꯥꯅ ꯈꯔ ꯉꯥꯎꯁꯜꯂꯒ ꯃꯃꯥꯒꯤ ꯔꯦꯁꯇꯨꯔꯦꯟꯗꯣ ꯈꯔ ꯊꯨꯒꯥꯏꯔꯝꯃꯤ, ꯈꯔ ꯀꯥꯏꯔꯝꯃꯤ꯫ ꯃꯗꯨꯕꯨ ꯖꯨꯟꯗꯗꯤ ꯃꯗꯨ ꯀꯩꯁꯨ ꯆꯪꯉꯝꯗꯦ꯫ ꯃꯃꯥꯅ ꯃꯉꯣꯟꯗ $1,000 ꯊꯥꯔꯛꯀꯅꯤ ꯍꯥꯏꯕꯗꯣ ꯊꯥꯔꯛꯀꯗ꯭ꯔꯥ ꯀꯃꯥꯏꯅ ꯇꯧꯕꯅꯣꯅ ꯍꯪꯉꯝꯃꯤ꯫ ꯃꯗꯨ ꯍꯪꯉꯨꯕꯗꯒꯤ ꯃꯆꯦꯗꯣ ꯐꯣꯟ ꯀꯛꯊꯠꯈꯤ꯫ ꯖꯨꯟꯒ ꯌꯪꯖꯨꯒꯤ ꯗꯦꯠꯇꯣ ꯁꯛꯁꯦꯁꯐꯨꯜ ꯑꯣꯏꯔꯝꯃꯤ꯫ ꯃꯗꯨꯗꯒꯤ ꯌꯪꯖꯨꯒꯤ ꯃꯌꯨꯝꯗꯨꯗ ꯃꯣꯏꯅꯤꯗ ꯂꯥꯛꯑꯝꯃꯤ꯫ ꯃꯗꯨꯗ ꯃꯈꯣꯏꯅꯤꯗꯣ ꯌꯨ ꯊꯛꯑꯝꯃꯤ꯫ ꯃꯗꯨꯗ ꯃꯈꯣꯏꯅꯤꯗꯣ ꯅꯍꯥꯅꯤꯅ ꯃꯦꯀꯑꯥꯎꯠ ꯇꯧꯔꯝꯃꯤ꯫ ꯌꯪꯖꯨꯅ ꯖꯨꯟꯗ, ꯅꯪ ꯕꯖꯥꯔꯗ ꯆꯠꯂꯒ ꯄ꯭ꯔꯣꯇꯦꯛꯁꯟ ꯄꯨꯔꯛꯑꯣꯅ ꯍꯥꯏꯔꯝꯃꯤ꯫ ꯆꯨꯟꯗꯣ ꯌꯥꯝꯅ ꯑꯦꯛꯁꯥꯏꯇꯦꯠ ꯑꯣꯏꯔꯒ ꯕꯖꯥꯔꯗ ꯂꯥꯛꯑꯝꯃꯤ꯫ ꯗꯨꯀꯥꯟ ꯌꯧꯕꯗ ꯄ꯭ꯔꯣꯇꯦꯛꯁꯟꯗꯨꯒꯤ ꯃꯃꯜꯗꯨꯅ $2 ꯑꯣꯏꯔꯝꯃꯤ, ꯑꯗꯨꯕꯨ ꯃꯉꯣꯟꯗꯅ $1.5 ꯈꯛꯇꯪ ꯂꯩꯔꯝꯃꯤ, ꯁꯨꯔꯝꯗꯦ꯫ ꯃꯥꯒꯤ ꯀꯥꯔꯠꯇꯣ ꯄꯤꯔꯝꯃꯤ, ꯀꯥꯔꯠꯇꯨꯗꯁꯨ ꯄꯩꯁꯥꯗꯣ ꯌꯥꯎꯔꯝꯗꯦ꯫ ꯌꯥꯎꯗꯕꯗꯒꯤ ꯃꯐꯝꯗꯨꯗꯒꯤ ꯄꯣꯠ ꯆꯩ ꯑꯗꯣ ꯂꯥꯛꯑꯒ ꯆꯦꯜꯂꯛꯈꯤ ꯀꯟꯅ꯫ ꯂꯥꯛꯑꯒ ꯆꯦꯜꯂꯛꯏꯕꯗꯣ ꯃꯥ ꯐꯖꯅ ꯌꯦꯡꯕ ꯅꯠꯇꯦ꯫ ꯌꯦꯡꯉꯨꯕ ꯃꯇꯝꯗꯗꯤ ꯄ꯭ꯔꯣꯇꯦꯛꯁꯟꯗꯣ ꯑꯣꯏꯔꯝꯗꯦ, ꯑꯇꯣꯞꯄ ꯑꯃ ꯑꯣꯏꯔꯝꯃꯤ꯫ ꯃꯗꯨꯗꯒꯤ ꯃꯥꯒꯤ ꯆꯥꯟꯁꯁꯦ ꯂꯩꯇ꯭ꯔꯦꯅ ꯌꯪꯖꯨꯒꯤ ꯃꯅꯥꯛꯇ ꯑꯃꯨꯛ ꯍꯟꯅ ꯆꯪꯉꯝꯗꯦ꯫ ꯃꯇꯝꯗꯨꯗ ꯁꯣꯝꯗ ꯍꯣꯡꯁꯤꯜꯗꯣ ꯕꯦꯡꯀꯔꯒꯤ ꯅꯨꯄꯥ ꯑꯃꯒ ꯋꯥꯔꯤ ꯁꯥꯟꯅꯔꯝꯃꯤ꯫ ꯍꯣꯡꯁꯤꯜꯁꯦ ꯃꯥꯅ ꯇꯥꯟꯕ ꯄꯩꯁꯥꯁꯤꯡꯁꯦ ꯁꯦꯚꯤꯡ ꯇꯧꯔꯒ ꯕꯦꯡꯗ ꯏꯟꯚꯦꯁ ꯇꯧꯕꯅꯤ꯫ ꯑꯗꯨꯒ ꯃꯥꯒꯤ ꯏꯟꯚꯦꯁꯃꯦꯟꯗꯣ ꯍꯧꯖꯤꯛꯀꯤ ꯕꯦꯡꯀꯔ ꯅꯨꯄꯥꯁꯤꯅ ꯌꯦꯡꯁꯤꯟꯕꯅꯤ꯫ ꯃꯗꯨꯗꯨꯒꯤ ꯃꯇꯥꯡꯗꯨꯗ ꯃꯈꯣꯏꯅꯤꯁꯦ ꯋꯥꯔꯤ ꯁꯥꯟꯅꯕꯅꯤ꯫ ꯃꯗꯨꯗ ꯕꯦꯡꯀꯔꯗꯨꯅ ꯍꯥꯏꯔꯝꯃꯤ, "ꯅꯪꯒꯤ ꯑꯦꯀꯥꯎꯟꯁꯤꯗ $50,000ꯗꯒꯤ ꯍꯦꯟꯅ ꯊꯝꯕ ꯌꯥꯗꯦ꯫ ꯅꯪ ꯑꯍꯦꯟꯕ ꯄꯩꯁꯥ ꯂꯩꯕ ꯇꯥꯔꯒꯗꯤ ꯅꯪ ꯑꯇꯣꯞꯄ ꯑꯃꯗ ꯏꯟꯚꯦꯁ ꯇꯧꯑꯣꯅ" ꯍꯥꯏꯔꯝꯃꯤ꯫ ꯍꯣꯡꯁꯤꯜꯒꯤ ꯃꯃꯥ ꯂꯩꯈꯤꯗ꯭ꯔꯦ, ꯑꯗꯨꯒ ꯃꯄꯥꯁꯤꯅ ꯖꯨꯋꯥꯔ ꯁꯥꯟꯅꯕ, ꯖꯨꯋꯥꯔꯗ ꯉꯥꯎꯖꯕ ꯃꯤꯅꯤ꯫ ꯃꯗꯨꯅ ꯃꯥꯒꯤ ꯄꯩꯁꯥꯁꯦ ꯊꯝꯅꯕꯒꯤꯗꯃꯛꯇ ꯀꯅꯥꯁꯨ ꯊꯥꯖꯗꯦ꯫ ꯃꯈꯣꯏꯅꯤꯅ ꯐꯝꯃꯤꯁꯦ ꯀꯣꯐꯤ ꯁꯣꯞ ꯑꯃꯗꯅꯤ꯫ ꯃꯗꯨꯗ ꯂꯩꯔꯤꯕ ꯆꯤꯅꯤ ꯑꯗꯣ ꯃꯥꯅ ꯍꯨꯔꯥꯟꯒꯦ ꯇꯧꯔꯝꯃꯤ꯫ ꯃꯗꯨ ꯍꯨꯔꯥꯟꯕꯗꯣ ꯎꯈꯤꯕꯗꯒꯤ ꯀꯩꯒꯤ ꯂꯧꯔꯤꯅꯣ ꯍꯪꯕꯗ, ꯃꯥ ꯀꯣꯐꯤ ꯊꯛꯄꯁꯦ ꯆꯤꯅꯤ ꯌꯥꯝꯅ ꯍꯥꯞꯄ ꯄꯥꯝꯃꯤꯅ ꯍꯥꯏꯖꯤꯜꯂꯝꯃꯤ꯫ ꯑꯁꯦꯡꯕꯒꯤꯗꯤ ꯃꯥꯗꯣ ꯍꯨꯔꯥꯜꯂꯒ ꯄꯨꯒꯦ ꯇꯧꯔꯝꯕꯅꯤ꯫ ꯃꯥ ꯆꯤꯅꯤ ꯌꯥꯝꯅ ꯊꯥꯛꯄ ꯄꯥꯝꯗꯕ ꯃꯤ ꯑꯣꯏꯕ ꯇꯥꯔꯁꯨ, ꯍꯨꯔꯥꯟꯕꯗꯣ ꯍꯨꯔꯥꯟꯕ ꯅꯠꯇꯦꯅ ꯎꯠꯅꯕꯒꯤꯗꯃꯛꯇ ꯃꯥ ꯀꯣꯐꯤꯗꯨꯗ ꯆꯤꯅꯤ ꯃꯌꯥꯝ ꯊꯥꯛꯆꯤꯜꯂꯝꯃꯤ, ꯃꯥꯅ ꯂꯧꯕꯁꯤꯡꯗꯣ꯫ ꯃꯗꯨꯒ ꯊꯨꯝꯃꯟꯗꯅ ꯀꯣꯐꯤ ꯊꯛꯄꯗꯣ ꯁꯨꯒꯠꯂꯒ ꯊꯛꯑꯝꯃꯤ꯫ ꯅꯣꯡꯉꯥꯜꯂꯛꯄꯗ ꯉꯁꯥꯏ ꯆꯨꯟꯒꯤ ꯃꯥꯒꯤ ꯀꯥꯗꯣ ꯄꯩꯁꯥ ꯄꯤꯗ꯭ꯔꯒꯗꯤ ꯊꯥꯗꯣꯛꯑꯣ ꯍꯥꯏꯕꯗꯣ, ꯃꯗꯨꯗ ꯃꯤ ꯅꯦꯛꯑꯒ ꯃꯥꯒꯤ ꯄꯣꯠꯆꯩꯁꯤꯡꯗꯣ ꯃꯄꯥꯟꯗ ꯂꯣꯏꯅ ꯊꯅꯝꯃꯤ꯫ ꯁꯣꯝꯗꯅ ꯑꯌꯨꯛꯇ ꯍꯣꯡꯁꯤꯜꯗꯣ ꯎꯈꯣꯡ ꯑꯃꯗ ꯐꯝꯃꯒ ꯉꯥꯊꯔꯒ ꯃꯥꯒꯤ ꯊꯥꯏꯅꯒꯤ ꯍꯧꯈꯤꯕ ꯋꯥꯈꯜ ꯅꯨꯡꯉꯥꯏꯇꯕꯁꯤꯡꯗꯣ ꯅꯤꯡꯁꯤꯡꯉꯝꯃꯤ꯫ ꯃꯥꯒꯤ ꯅꯨꯡꯉꯥꯏꯇꯕꯁꯦ ꯍꯣꯔꯦꯟ ꯌꯥꯎꯔꯛꯈꯤꯅꯤ꯫ ꯍꯧꯖꯤꯛ ꯅꯨꯡꯗꯥꯡ ꯑꯃ ꯑꯣꯏꯔꯦ꯫ ꯆꯨꯟꯗꯣ ꯌꯨꯝꯕꯨꯗꯨꯅ ꯇꯥꯟꯊꯣꯔꯛꯄꯗꯒꯤ ꯃꯄꯥꯟꯗ ꯇꯨꯝꯃꯝꯃꯤ꯫ ꯃꯗꯨꯗ ꯍꯣꯡꯁꯤꯜꯗꯨꯅ ꯆꯨꯟꯒꯤ ꯃꯑꯣꯡꯗꯣ ꯎꯕꯗꯒꯤ ꯀꯧꯔꯒ ꯂꯟꯆ ꯑꯃꯗꯤ ꯗꯤꯟꯅꯔꯕꯨ ꯆꯥꯔꯕꯣꯅ ꯍꯪꯉꯝꯃꯤ꯫ ꯆꯥꯅꯕ ꯈꯔ ꯇꯧꯔꯒ ꯃꯈꯣꯏꯅꯤꯗꯣ ꯐꯝꯃꯝꯃꯤ꯫ ꯍꯣꯡꯁꯤꯜꯁꯦ ꯉꯁꯥꯏ ꯄꯩꯁꯥ ꯂꯩꯈꯤꯕꯅꯤ, ꯃꯗꯨꯕꯨ ꯃꯥꯏ ꯄꯩꯁꯥꯁꯤꯡꯗꯣ ꯏꯟꯚꯦꯁ ꯇꯧꯅꯤꯡꯕꯅꯤ꯫ ꯃꯗꯨ ꯏꯟꯚꯦꯁ ꯇꯧꯅꯕꯒꯤꯗꯃꯛꯇ ꯆꯨꯟꯗꯨꯗ ꯍꯧꯔꯝꯃꯤ꯫ ꯃꯗꯨꯗ ꯍꯣꯡꯁꯤꯜꯗꯨꯅ ꯆꯨꯟꯗꯨꯗ "ꯅꯪ ꯄꯩꯁꯥ ꯇꯥꯟꯅꯤꯡꯕ꯭ꯔꯥꯅ" ꯍꯪꯉꯝꯃꯤ꯫ ꯃꯗꯨ ꯍꯪꯉꯛꯄꯗꯣ ꯆꯨꯟꯗꯣ ꯌꯥꯝ ꯏꯟꯇꯔꯦꯁ ꯂꯩꯅ "ꯑꯩ ꯊꯥ 2ꯗ $5,000 ꯇꯥꯟꯒꯗꯣꯏꯅꯤꯅ" ꯍꯥꯏꯔꯝꯃꯤ꯫ ꯍꯣꯡꯁꯤꯜꯅ "ꯅꯪꯅ ꯄꯥꯝꯃꯤꯕꯗꯣ ꯅꯪ ꯇꯥꯟꯕ ꯉꯝꯒꯅꯤ, ꯃꯗꯨꯕꯨ ꯑꯩꯅ ꯍꯥꯏꯔꯤꯁꯦ ꯅꯪ ꯇꯧꯕ ꯇꯥꯔꯒꯗꯤ ꯅꯪ ꯑꯄꯥꯝꯕꯗꯣ ꯐꯪꯒꯅꯤ" ꯍꯥꯏꯔꯝꯃꯤ꯫ ꯍꯣꯡꯁꯤꯜꯅ ꯆꯨꯟꯒꯤ ꯃꯑꯣꯡꯗꯣ ꯅꯨꯡꯉꯥꯏꯇꯕꯗꯨꯗ ꯅꯨꯡꯗꯥꯡꯗꯨꯗ ꯇꯨꯝꯅꯕꯒꯤꯗꯃꯛꯇ ꯇꯦꯟ ꯑꯃꯁꯨ ꯄꯤꯔꯝꯃꯤ꯫ ꯆꯨꯟꯅ ꯍꯣꯡꯁꯤꯜꯗ ꯍꯪꯉꯝꯃꯤ, "ꯅꯪ ꯀꯩꯒꯤ ꯑꯩꯉꯣꯟꯗ ꯁꯨꯃꯥꯏꯅ ꯇꯧꯔꯤꯕꯅꯣꯅ? ꯅꯪꯒꯤꯁꯦ ꯑꯩ ꯄꯥꯝꯃꯛꯄ ꯃꯥꯜꯂꯦꯅ" ꯍꯥꯏꯔꯝꯃꯤ꯫ ꯃꯗꯨꯕꯨ ꯍꯣꯡꯁꯤꯜ ꯃꯥꯅ ꯉꯥꯡꯉꯤꯗꯣ ꯏꯒꯅꯣꯔ ꯇꯧꯔꯒ ꯂꯥꯛꯏ꯫ ꯅꯣꯡꯉꯥꯜꯂꯛꯄꯗ ꯍꯣꯡꯁꯤꯜꯅ ꯆꯨꯟꯗ ꯍꯧꯗꯣꯛꯑꯒ ꯊꯕꯛ ꯇꯧꯕ ꯍꯧꯔꯝꯃꯤ꯫ ꯃꯗꯨꯗ ꯆꯨꯟꯒꯤ ꯂꯩꯔꯤꯕ ꯄꯣꯠꯆꯩꯁꯤꯡꯗꯣ ꯍꯣꯡꯁꯤꯜꯅ ꯂꯣꯏꯅ ꯌꯣꯟꯊꯣꯛꯑꯣꯅ ꯍꯥꯏꯔꯝꯃꯤ꯫ ꯃꯗꯨꯒ ꯃꯥꯒꯤ ꯕꯥꯏꯛ ꯂꯩꯔꯤꯕꯗꯨꯁꯨ ꯌꯣꯟꯊꯣꯛꯑꯣꯅ ꯍꯥꯏꯔꯝꯃꯤ꯫ ꯃꯗꯨ ꯌꯣꯟꯕꯗꯨꯗꯤ ꯆꯨꯟꯗꯨꯅ ꯌꯥꯔꯝꯗꯦ꯫ ꯆꯨꯟꯗꯨꯅ ꯃꯥꯒꯤ ꯕꯥꯏꯛꯁꯤꯗꯤ ꯑꯩꯒꯤ ꯌꯥꯝꯅ ꯄꯔꯁꯣꯅꯦꯜ ꯑꯣꯏꯕ ꯄꯣꯠꯆꯩꯅꯤ, ꯃꯁꯤꯗꯤ ꯌꯣꯟꯅꯤꯡꯗꯦꯅ ꯍꯥꯏꯔꯝꯃꯤ꯫ ꯃꯗꯨ ꯑꯣꯏꯔꯁꯨ ꯍꯣꯡꯁꯤꯜꯅ ꯌꯣꯟꯅꯕꯅ ꯀꯟꯅ ꯊꯦꯝꯃꯝꯃꯤ꯫ ꯃꯥꯅ ꯌꯥꯝꯅ ꯅꯨꯡꯁꯤꯅ ꯊꯝꯕ ꯃꯥꯒꯤ ꯕꯥꯏꯛꯅꯤ, ꯃꯁꯤꯁꯤꯒꯤ ꯃꯃꯤꯡꯁꯨ ꯊꯣꯜꯂꯤ ꯍꯥꯏꯔꯝꯃꯤ꯫ ꯃꯗꯨꯅ ꯃꯥꯒꯤ ꯁ꯭ꯀꯨꯇꯤꯁꯦ ꯑꯣꯗꯤ ꯍꯥꯏꯅ ꯀꯧꯏꯁꯨ ꯍꯥꯏꯔꯝꯃꯤ꯫ ꯎꯔꯤꯕ ꯁꯥꯏꯟꯁꯦ ꯑꯣꯗꯤꯒꯤ ꯁꯥꯏꯟꯅꯤ, ꯃꯥꯅ ꯊꯦꯠꯆꯜꯂꯒ ꯊꯝꯕꯅꯤ꯫ ꯃꯗꯨ ꯍꯥꯏꯕꯗꯒꯤ ꯍꯣꯡꯁꯤꯜꯅ ꯒꯥꯔꯤ ꯌꯣꯟꯕꯗꯨꯃꯗꯤ ꯊꯥꯕꯤꯔꯝꯃꯦ꯫ ꯃꯥꯒꯤ ꯄꯣꯠꯆꯩ ꯌꯣꯜꯂꯒ ꯐꯪꯕ ꯄꯩꯁꯥꯗꯨꯅ ꯕꯦꯡ ꯑꯦꯀꯥꯎꯟ ꯑꯃ ꯍꯥꯡꯉꯒ ꯕꯦꯡꯗ ꯄꯩꯁꯥ ꯊꯅꯝꯃꯤ꯫ ꯕꯦꯡ ꯑꯦꯀꯥꯎꯟꯗꯣ ꯆꯨꯟꯒꯤ ꯃꯤꯡꯗ ꯍꯥꯡꯉꯝꯗꯦ꯫ ꯍꯣꯡꯁꯤꯜꯅ ꯃꯥꯅ ꯄꯩꯁꯥ ꯂꯧꯊꯣꯛꯅꯤꯡꯕ ꯃꯇꯝꯗ ꯂꯧꯊꯣꯛꯄ ꯌꯥꯅꯕꯒꯤꯗꯃꯛꯇꯅꯤ꯫ ꯃꯗꯨꯒ ꯃꯈꯣꯏꯅꯤꯗꯣ ꯍꯣꯇꯦꯜ ꯑꯃꯗ ꯂꯥꯛꯑꯝꯃꯤ꯫ ꯍꯣꯡꯁꯤꯜꯅ ꯍꯥꯏ, ꯃꯁꯤꯗ ꯃꯃꯥꯡꯗ ꯃꯨꯚꯤ ꯁꯨꯇꯤꯡ ꯑꯃ ꯇꯧꯈꯤꯕꯅꯤ, ꯃꯗꯨꯗꯨꯒꯤ ꯄꯣꯁꯇꯔ ꯑꯃ ꯌꯣꯟꯕ ꯆꯪꯉꯝꯃꯤ꯫ ꯔꯦꯁꯇꯨꯔꯦꯟꯠꯇꯨꯒꯤ ꯃꯄꯨꯗꯨꯗ ꯄꯩꯁꯥꯗꯣ ꯈꯔ ꯍꯥꯏꯒꯠꯂꯒ ꯍꯥꯏꯔꯝꯃꯤ꯫ ꯃꯃꯟꯗꯣ ꯇꯥꯡꯉꯦꯅ ꯂꯧꯗꯕꯗꯒꯤ ꯃꯈꯣꯏꯅꯤꯗꯣ ꯃꯤ ꯇꯥꯗꯕ, ꯃꯤ ꯂꯩꯇꯕ ꯃꯐꯝꯗ ꯆꯠꯂꯒ ꯄꯣꯠꯆꯩ ꯀꯌꯥ ꯑꯃ ꯊꯤꯔꯝꯃꯤ꯫ ꯃꯗꯨꯗ ꯁꯤꯖꯤꯟꯅꯕ ꯌꯥꯕ ꯄꯣꯠꯆꯩꯁꯤꯡꯗꯣ ꯈꯟꯒꯠꯂꯒ ꯉꯁꯥꯏꯒꯤ ꯔꯦꯁꯇꯨꯔꯦꯟꯠꯗꯨꯗ ꯑꯃꯨꯛꯀ ꯂꯥꯛꯈꯤ꯫ ꯃꯗꯨꯗ ꯆꯨꯟꯅ ꯃꯥꯒꯤ ꯄꯣꯠꯆꯩꯁꯤꯡꯗꯣ ꯃꯃꯜ ꯍꯣꯡꯅ ꯂꯣꯏꯅ ꯌꯣꯟꯊꯣꯛꯑꯝꯃꯤ꯫ ꯃꯗꯨꯗ ꯄꯣꯁꯇꯔꯗꯨꯁꯨ ꯌꯣꯟꯕ ꯌꯥꯎꯔꯝꯃꯤ꯫ ꯃꯈꯣꯏꯅꯤꯒꯤ ꯇ꯭ꯔꯤꯛꯁꯦ ꯑꯇꯩ ꯅꯠꯇꯦ, ꯄꯣꯁꯇꯔꯗꯣ ꯌꯣꯟꯅꯤꯡꯕꯒꯤꯗꯃꯛꯇꯅꯤ꯫ ꯄꯣꯠꯆꯩ ꯑꯇꯩꯁꯤꯡꯗꯤ ꯚꯦꯂꯨ ꯌꯥꯝꯅ ꯂꯩꯕ ꯅꯠꯇꯦ, ꯄꯣꯠꯆꯩ ꯈꯔ ꯌꯥꯝꯕ ꯇꯥꯔꯒꯗꯤ ꯍꯣꯡꯕ ꯃꯥꯟꯅꯕꯒꯤꯗꯃꯛꯇ ꯇꯧꯕꯅꯤ꯫ ꯃꯗꯨꯗ ꯆꯨꯟꯗꯨꯅ ꯍꯥꯏꯔꯛꯏ, "ꯑꯩꯈꯣꯏꯅꯤꯅ ꯇꯧꯔꯤꯕꯁꯦ ꯏꯂꯤꯒꯦꯜꯅꯤ, ꯑꯩꯈꯣꯏꯅ ꯌꯣꯜꯂꯤꯕ ꯃꯑꯣꯡꯁꯦ ꯆꯨꯝꯗꯦꯅ" ꯍꯥꯏꯔꯝꯃꯤ꯫ ꯍꯣꯡꯁꯤꯜꯅ ꯈꯨꯝꯃꯛꯏ, "ꯑꯩꯈꯣꯏꯅ ꯇꯧꯔꯤꯕꯁꯦ ꯂꯥꯜꯂꯤ ꯆꯨꯝꯃꯤꯁꯦ ꯀꯩꯁꯨ ꯂꯩꯇꯦ, ꯃꯤ ꯃꯤꯒꯤ ꯋꯥꯈꯜꯅꯤ꯫ ꯑꯗꯨꯒ ꯄꯩꯁꯥ ꯇꯥꯟꯕꯁꯦ ꯌꯥꯝꯅ ꯆꯨꯝꯅ ꯆꯠꯂꯒꯗꯤ ꯐꯪꯗꯕꯅꯤꯁꯨ" ꯍꯥꯏꯔꯝꯃꯤ꯫ ꯍꯧꯖꯤꯛ ꯅꯨꯡꯗꯥꯡ ꯑꯣꯏꯔꯛꯑꯦ꯫ ꯃꯗꯨꯗ ꯍꯣꯡꯁꯤꯜꯗꯨꯅ ꯆꯨꯟꯗꯨꯗ ꯃꯥꯒꯤ ꯄꯣꯀꯦꯠ ꯃꯅꯤ ꯑꯣꯏꯅꯕꯒꯤꯗꯃꯛꯇ ꯂꯨꯄꯥ 100 ꯄꯤꯔꯝꯃꯤ꯫ ꯃꯗꯨꯗ ꯍꯣꯡꯁꯤꯜꯗꯨꯅ ꯆꯨꯟꯗ ꯍꯪꯉꯝꯃꯤ, "ꯅꯨꯄꯥꯅ ꯅꯨꯄꯤꯁꯦ ꯋꯥ ꯌꯥꯝꯅ ꯉꯥꯡꯍꯟꯕ ꯅꯠꯇ꯭ꯔꯒꯅ ꯉꯥꯡꯍꯟꯗꯕ ꯅꯨꯄꯤꯁꯦ ꯄꯥꯝꯕ꯭ꯔꯅ?" ꯍꯪꯉꯝꯃꯤ꯫ ꯃꯗꯨꯗ ꯆꯨꯟꯅ ꯈꯨꯝꯃꯛꯏ, "ꯋꯥ ꯌꯥꯝꯅ ꯉꯥꯡꯍꯟꯗꯕ ꯅꯨꯄꯤꯁꯦ ꯅꯨꯄꯥꯅ ꯄꯥꯝꯕꯅꯦꯅ" ꯍꯥꯏꯔꯝꯃꯤ꯫ ꯃꯗꯨꯗꯒꯤ ꯅꯦꯛꯁ ꯁꯤꯟꯗ ꯉꯁꯥꯏꯒꯤ ꯕꯦꯡꯀꯔ ꯅꯨꯄꯥꯗꯨꯒ ꯍꯣꯡꯁꯤꯜꯗꯨꯒ ꯋꯥꯔꯤ ꯁꯥꯟꯅꯔꯝꯃꯤ꯫ ꯃꯗꯨꯗ ꯍꯣꯡꯁꯤꯜꯗꯣ ꯋꯥ ꯌꯥꯝꯅ ꯉꯥꯡꯉꯝꯗꯦ꯫ ꯋꯥ ꯌꯥꯝ ꯉꯥꯡꯗꯕꯗꯒꯤ ꯕꯦꯡꯀꯔ ꯅꯨꯄꯥꯗꯨꯅ ꯃꯥꯅ ꯗꯤꯄꯣꯖꯤꯠ ꯇꯧꯒꯦ ꯍꯥꯏꯕ ꯄꯩꯁꯥꯁꯤꯡꯗꯣ ꯇꯧꯕ ꯌꯥꯔꯝꯃꯤ꯫ ꯃꯗꯨꯗ ꯕꯦꯡꯀꯔꯗꯨꯅ "ꯅꯪꯒꯤ ꯔꯤꯋꯥꯔꯗ ꯑꯣꯏꯅ ꯅꯪꯒꯤ ꯄꯩꯁꯥꯗꯣ ꯆꯨꯟꯒꯤ ꯑꯦꯀꯥꯎꯟꯗ ꯊꯝꯕ ꯌꯥꯒꯅꯤ" ꯍꯥꯏꯔꯝꯃꯤ꯫ ꯃꯗꯨꯗ ꯍꯣꯡꯁꯤꯜꯅ ꯍꯥꯏꯔꯝꯃꯤ, "ꯆꯨꯟꯁꯦ ꯑꯩꯅ ꯍꯧꯖꯤꯛ ꯄꯩꯁꯥꯁꯦ ꯀꯝꯗꯧꯅ ꯇꯥꯟꯒꯅꯤ ꯍꯥꯏꯕꯁꯦ ꯇꯝꯕꯤꯔꯤ, ꯃꯗꯨꯗꯨꯅ ꯃꯥꯒꯤꯗꯃꯛꯇꯗꯤ ꯈ꯭ꯋꯥꯏꯗꯒꯤ ꯆꯥꯎꯕ ꯔꯤꯋꯥꯔꯗ ꯑꯣꯏꯒꯅꯤ" ꯍꯥꯏꯔꯝꯃꯤ꯫ "ꯍꯧꯖꯤꯛ ꯑꯩꯅ ꯃꯥꯏ ꯑꯦꯀꯥꯎꯟꯗꯨꯗ ꯄꯩꯁꯥ ꯌꯥꯝꯅ ꯍꯥꯞꯄ ꯇꯥꯔꯒꯗꯤ ꯃꯥ ꯍꯧꯖꯤꯛ ꯊꯕꯛ ꯇꯧꯅꯤꯡꯉꯣꯏ, ꯃꯥꯁꯦ ꯄꯩꯁꯥꯗ ꯈꯔ ꯆꯣꯞꯄꯅꯤꯅ" ꯍꯥꯏꯔꯝꯃꯤ꯫ ꯃꯗꯨ ꯍꯥꯏꯔꯝꯃꯒ ꯍꯣꯡꯁꯤꯜꯗꯣ ꯆꯨꯟꯒꯤ ꯃꯅꯥꯛꯇ ꯑꯃꯨꯛ ꯂꯥꯛꯑꯝꯃꯤ꯫ ꯃꯗꯨꯗ ꯆꯨꯟꯗꯨꯅ ꯍꯣꯡꯁꯤꯜꯒꯤꯗꯃꯛꯇ ꯃꯁꯀꯔꯥ ꯑꯃ ꯂꯩꯔꯝꯃꯤ꯫ ꯃꯥꯅ ꯍꯥꯏꯔꯝꯃꯤ, "ꯅꯪ ꯁꯤ ꯃꯁꯀꯔꯥꯁꯦ ꯌꯦꯛꯄ ꯇꯥꯔꯒꯗꯤ ꯅꯪꯉꯣꯟꯗ ꯌꯥꯝꯅ ꯄꯛꯆꯒꯅꯤ, ꯐꯖꯒꯅꯤ" ꯍꯥꯏꯔꯝꯃꯤ꯫ ꯃꯗꯨ ꯇꯥꯕꯗ ꯍꯣꯡꯁꯤꯜꯗꯨꯅ ꯃꯥꯒꯤ ꯑꯥꯏꯗꯤꯌꯥꯁꯦ ꯌꯥꯝꯅ ꯁ꯭ꯇꯨꯄꯤꯗ ꯑꯣꯏꯅ ꯈꯜꯂꯝꯃꯤ꯫ ꯅꯨꯡꯗꯥꯡꯗꯣ ꯃꯈꯣꯏꯅꯤ ꯊꯕꯛ ꯇꯧꯕ ꯆꯠꯂꯤꯅꯦꯅ ꯆꯠꯂꯝꯃꯤ꯫ ꯃꯗꯨꯗ ꯆꯨꯟꯗꯨꯅ ꯍꯥꯏꯔꯝꯃꯤ, "ꯅꯪ ꯁꯨꯃꯥꯏꯅ ꯅꯨꯡꯇꯤꯒꯤ ꯇꯧꯕ꯭ꯔꯥꯅ?" ꯍꯪꯉꯤ꯫ ꯑꯗꯨꯒ "ꯅꯪ ꯗꯦꯠꯀꯗꯤ ꯆꯠꯇ꯭ꯔꯥ?" ꯃꯗꯨꯗ ꯍꯣꯡꯁꯤꯜꯗꯨꯅ ꯈꯨꯝꯃꯛꯏ, "ꯑꯩ ꯗꯦꯠꯀꯨꯝꯕ ꯀꯔꯤꯁꯨ ꯆꯠꯇꯦ, ꯑꯩ ꯗꯦꯠ ꯆꯠꯅꯕꯒꯤ ꯄꯩꯁꯥꯁꯨ ꯑꯦꯛꯁꯇ꯭ꯔꯥ ꯂꯩꯇꯦꯅ" ꯍꯥꯏꯔꯝꯃꯤ꯫ ꯆꯨꯟꯅ ꯈꯨꯝꯃꯛꯏ, "ꯄꯨꯟꯁꯤꯁꯤꯗ ꯔꯤꯂꯦꯁꯟꯁꯤꯞ ꯑꯃ, ꯅꯨꯡꯁꯤꯅꯕ ꯑꯃ, ꯃꯁꯤ ꯌꯥꯝ ꯗꯔꯀꯥꯔ ꯑꯣꯏ꯫ ꯃꯁꯤ ꯂꯩꯇ꯭ꯔꯒꯗꯤ ꯀꯝꯗꯧꯅ ꯅꯨꯡꯉꯥꯏꯅ ꯂꯩꯒꯅꯤ?" ꯍꯥꯏꯔꯝꯃꯤ꯫ ꯃꯗꯨꯗ ꯍꯣꯡꯁꯤꯜꯗꯨꯅ ꯈꯨꯝꯃꯛꯏ, "ꯔꯤꯂꯦꯁꯟꯁꯤꯞ ꯂꯩꯕ ꯇꯥꯔꯒꯁꯨ ꯃꯤꯁꯤꯡꯁꯦ ꯍꯔꯥꯎ ꯅꯨꯡꯉꯥꯏꯅ ꯂꯩꯇꯕ ꯃꯌꯥꯝ ꯂꯩꯁꯤꯗꯤ, ꯃꯗꯨꯗ ꯔꯤꯂꯦꯁꯟꯁꯤꯞ ꯊꯝꯃꯒ ꯀꯩ ꯀꯥꯟꯅꯗꯣꯔꯤꯒꯦꯅ?" ꯍꯥꯏꯔꯝꯃꯤ꯫ ꯃꯗꯨꯗꯒꯤ ꯍꯧꯖꯤꯛ ꯃꯈꯣꯏꯅꯤꯁꯦ ꯃꯈꯜ ꯃꯈꯜꯒꯤ ꯊꯕꯛꯄꯨ ꯃꯐꯝ ꯃꯐꯝꯗ ꯆꯠꯂꯒ ꯄꯩꯁꯥ ꯇꯥꯜꯂꯝꯃꯤ꯫ ꯃꯤꯒꯤ ꯋꯦꯗꯤꯡ ꯁꯦꯔꯦꯃꯣꯅꯤ ꯃꯐꯝꯗꯨꯗ ꯃꯣꯏ ꯆꯥꯅꯕ ꯈꯣꯠꯅꯕ ꯁꯤꯟꯕ, ꯃꯣꯏꯒꯤ ꯇꯥꯎꯟꯗꯨꯒꯤ ꯇ꯭ꯔꯥꯟꯁꯐꯣꯔꯃꯔ ꯍꯥꯏꯕꯗꯤ ꯐ꯭ꯌꯨꯁꯁꯤꯡꯗꯣ ꯊꯨꯒꯥꯏꯔꯒ ꯃꯣꯏꯅ ꯀꯦꯟꯗꯜꯒꯨꯝꯕ ꯃꯩꯒꯨꯝꯕ ꯌꯣꯟꯕ ꯇꯧꯔꯝꯃꯤ꯫ ꯃꯈꯣꯏꯅꯤꯗꯣ ꯑꯗꯨꯃꯥꯏꯅ ꯇꯧꯔꯒ ꯌꯥꯝꯅ ꯇꯥꯜꯂꯝꯃꯤ, ꯌꯥꯝꯅ ꯅꯨꯡꯉꯥꯏꯔꯝꯃꯤ꯫ ꯑꯗꯨꯕꯨ ꯅꯣꯡꯃꯗꯤ ꯍꯣꯡꯁꯤꯜꯒꯤ ꯃꯄꯥꯗꯣ ꯍꯣꯡꯁꯤꯜꯒꯤ ꯃꯅꯥꯛꯇ ꯂꯥꯛꯑꯝꯃꯤ꯫ ꯃꯗꯨꯗ ꯍꯣꯡꯁꯤꯜꯗꯨꯅ "ꯑꯩꯉꯣꯟꯗ ꯄꯩꯁꯥ ꯑꯃꯠꯇ ꯂꯩꯇꯦꯅ" ꯍꯥꯏꯔꯝꯃꯤ꯫ ꯃꯗꯨꯗ ꯃꯄꯥꯗꯨꯅ ꯍꯥꯏꯔꯛꯏ, "ꯉꯁꯤꯗꯤ ꯑꯩ ꯅꯉꯣꯟꯗꯒꯤ ꯄꯩꯁꯥ ꯂꯧꯒꯗꯕ ꯅꯠꯇꯦ, ꯑꯩ ꯅꯉꯣꯟꯗ ꯄꯩꯁꯥ ꯄꯤꯕ ꯂꯥꯛꯄꯅꯤ" ꯍꯥꯏꯔꯝꯃꯤ꯫ ꯃꯇꯥꯡꯗꯨꯗ ꯆꯨꯟꯗꯨꯁꯨ ꯂꯥꯛꯑꯝꯃꯤ꯫ ꯆꯨꯟꯗꯣ ꯂꯥꯛꯄ ꯎꯕꯗꯒꯤ ꯃꯄꯥꯗꯨꯅ ꯈꯜꯂꯝꯃꯤ, ꯍꯣꯡꯁꯤꯜꯒ ꯆꯨꯟꯁꯦ ꯃꯈꯣꯏꯅꯤꯁꯦ ꯃꯔꯤ ꯂꯩꯅꯩ ꯍꯥꯏꯅ꯫ ꯃꯗꯨ ꯎꯕꯗ ꯃꯆꯥꯅꯨꯄꯤꯁꯤꯒꯤ ꯅꯨꯡꯁꯤꯖꯕ ꯃꯤ ꯑꯃ ꯂꯩ ꯈꯜꯂꯒ ꯃꯥꯗꯣ ꯌꯥꯝꯅ ꯋꯥꯈꯜ ꯅꯨꯡꯉꯥꯏꯖꯔꯝꯃꯤ꯫ ꯍꯔꯥꯎꯃꯟꯗꯅ ꯃꯥꯒꯤ ꯄꯩꯁꯥꯁꯤꯡꯗꯣ ꯆꯨꯟꯗ ꯄꯤꯔꯝꯃꯤ꯫ ꯃꯗꯨꯗ ꯆꯨꯟꯗꯨꯅ "ꯄꯩꯁꯥ ꯄꯤꯔꯝꯃꯤꯕꯁꯦ ꯑꯩ ꯊꯝꯕ ꯌꯥꯒꯗ꯭ꯔꯅ?" ꯍꯪꯉꯝꯃꯤ꯫ ꯍꯣꯡꯁꯤꯜꯅ "ꯅꯪ ꯄꯩꯁꯥꯁꯤꯡꯗꯣ ꯊꯝꯃꯒꯇ ꯌꯦꯡꯉꯣ" ꯍꯥꯏꯔꯝꯃꯤ꯫ ꯅꯨꯡꯗꯥꯡ ꯑꯍꯤꯡꯗꯨꯗ ꯉꯁꯥꯏꯒꯤ ꯍꯣꯡꯁꯤꯜꯒꯤ ꯃꯄꯥꯗꯣ ꯃꯥꯒꯤ ꯃꯅꯥꯛꯇ ꯂꯥꯛꯏ꯫ ꯃꯗꯨꯒ ꯍꯥꯏꯔꯛꯏ, "ꯑꯩꯉꯣꯟꯗ ꯂꯩꯕ ꯄꯩꯁꯥꯁꯤꯡꯗꯣ ꯖꯨꯋꯥꯔ ꯁꯥꯟꯅꯕꯗ ꯂꯣꯏꯅ ꯃꯥꯡꯈ꯭ꯔꯦ꯫ ꯑꯩꯅ ꯉꯁꯥꯏ ꯄꯤꯔꯝꯕ ꯄꯩꯁꯥꯗꯣ ꯂꯩꯔꯒꯗꯤ ꯂꯣꯏꯅ ꯄꯤꯔꯛꯑꯣꯅ" ꯍꯥꯏꯔꯝꯃꯤ꯫ ꯍꯣꯡꯁꯤꯜꯅ ꯄꯩꯁꯥ ꯇꯥꯜꯂꯤꯕꯁꯤꯁꯨ ꯃꯄꯥꯁꯤꯅ ꯖꯨꯋꯥꯔ ꯌꯥꯝ ꯁꯥꯟꯅꯕꯒꯤꯅꯤ꯫ ꯃꯥꯕꯨ ꯌꯦꯡꯁꯤꯜꯂꯒ ꯁꯦꯟꯅꯕꯗꯣ ꯉꯝꯗꯕꯒꯤ ꯃꯁꯥꯒꯤ ꯑꯣꯏꯅ ꯄꯩꯁꯥ ꯇꯥꯜꯂꯒ ꯀꯟꯅ ꯍꯣꯠꯅꯖꯕꯅꯤ꯫ ꯃꯊꯪ ꯅꯨꯃꯤꯠꯇ ꯍꯣꯡꯁꯤꯜꯗꯣ ꯕꯦꯡꯀꯔ ꯅꯨꯄꯥꯗꯨꯒ ꯋꯥꯔꯤ ꯁꯥꯟꯅꯔꯝꯃꯤ꯫ ꯃꯈꯣꯏꯅꯤꯁꯦ ꯗꯦꯠꯇꯤ ꯌꯥꯝ ꯆꯠꯅꯤꯡꯕꯅꯤ ꯃꯥꯁꯦ꯫ ꯃꯗꯨ ꯑꯣꯏꯔꯒꯁꯨ ꯗꯦꯠ ꯆꯠꯄꯁꯦ ꯄꯩꯁꯥ ꯌꯥꯝ ꯇꯤꯡꯒꯅꯤ ꯈꯜꯂꯒ ꯃꯥꯗꯣ ꯗꯦꯠ ꯑꯣꯏꯅꯗꯤ ꯆꯠꯇꯕꯅꯤ꯫ ꯁꯨꯝ ꯂꯝꯕꯤꯗ ꯆꯠꯂꯒ ꯋꯥꯔꯤ ꯁꯥꯟꯅꯔꯝꯃꯤ꯫ ꯃꯗꯨꯗ ꯕꯦꯡꯀꯔ ꯅꯨꯄꯥꯗꯨꯅ ꯍꯥꯏꯔꯛꯏ, "ꯑꯩꯈꯣꯏꯅꯤꯁꯦ ꯀꯟꯁꯔꯠ ꯑꯃꯗꯤ ꯌꯦꯡꯕ ꯆꯠꯄ ꯌꯥꯕꯖꯥꯠꯅꯤ" ꯍꯥꯏꯔꯝꯃꯤ꯫ ꯃꯗꯨꯗ ꯍꯣꯡꯁꯤꯜꯗꯨꯅ ꯃꯗꯨ ꯆꯠꯄꯗꯣ ꯄꯩꯁꯥ ꯌꯥꯝ ꯇꯤꯡꯒꯅꯤ ꯍꯥꯏꯗꯅ ꯑꯩ ꯃꯣꯏ ꯃꯌꯥꯝꯗꯨꯒꯤ ꯃꯃꯥꯡꯗꯨꯗ ꯑꯩꯗꯣ ꯀꯌꯥ ꯍꯩꯅꯔꯣꯏꯅ ꯍꯥꯏꯔꯝꯃꯤ꯫ ꯃꯈꯣꯏꯅꯤꯗꯣ ꯆꯠꯅ ꯆꯠꯅ ꯋꯥꯔꯤ ꯁꯥꯟꯅꯕꯗꯨꯗ ꯕꯦꯡꯀꯔ ꯅꯨꯄꯥꯗꯨꯗꯤ ꯌꯥꯝꯅ ꯁꯥꯡꯅ ꯆꯠꯂꯝꯃꯤ꯫ ꯃꯗꯨꯗ ꯕꯦꯡꯀꯔ ꯅꯨꯄꯥꯗꯣ ꯌꯥꯝꯅ ꯋꯥꯔꯝꯃꯤ, ꯃꯥꯗꯤ ꯀꯌꯥ ꯆꯠꯇꯕꯅꯤꯅ꯫ ꯃꯗꯨꯕꯨ ꯍꯣꯡꯁꯤꯜꯗꯤ ꯊꯕꯛ ꯇꯧꯔꯤꯅꯦꯅ ꯅꯨꯡꯇꯤꯒꯤ ꯑꯗꯨꯝ ꯆꯠꯂꯤꯅꯤ꯫ ꯁꯣꯝꯗꯅ ꯆꯨꯟ ꯑꯃꯗꯤ ꯉꯁꯥꯏꯒꯤ ꯌꯥꯡꯖꯨꯗꯨꯒ ꯗꯦꯠ ꯆꯠꯂꯝꯃꯤ꯫ ꯅꯨꯡꯗꯥꯡ ꯌꯧꯔꯛꯄꯗ ꯌꯥꯡꯖꯨꯗꯨꯅ ꯈꯣꯡꯎꯞ ꯑꯃ ꯎꯔꯝꯃꯤ, ꯃꯗꯨꯗ ꯃꯥꯅ ꯄꯥꯝꯃꯝꯃꯤ꯫ ꯌꯥꯡꯖꯨꯗꯨꯅ ꯈꯣꯡꯎꯞꯇꯣ ꯌꯥꯝꯅ ꯄꯥꯝꯃꯝꯃꯤ, ꯃꯗꯨꯕꯨ ꯈꯣꯡꯎꯞꯇꯨꯒꯤ ꯃꯃꯜꯗꯨꯗꯤ ꯌꯥꯝꯅ ꯇꯥꯡꯉꯝꯃꯤ꯫ ꯃꯗꯨ ꯎꯕꯗ ꯆꯨꯟꯗꯣ ꯋꯥ ꯀꯝꯇ ꯉꯥꯡꯉꯝꯗꯦ, ꯋꯥ ꯑꯃꯠꯇ ꯍꯥꯏꯔꯝꯗꯦ, ꯇꯨꯃꯤꯟꯅ ꯂꯩꯔꯝꯃꯤ꯫ ꯆꯨꯟꯗꯨꯅ ꯋꯥ ꯑꯝꯇ ꯍꯥꯏꯔꯛꯇꯕꯗꯒꯤ ꯌꯥꯡꯖꯨꯗꯣ ꯋꯥꯈꯜ ꯈꯔ ꯅꯨꯡꯉꯥꯏꯔꯝꯗꯦ꯫ ꯃꯗꯨꯒ ꯃꯥꯗꯣ ꯍꯜꯂꯅꯤꯅ ꯍꯥꯏꯔꯝꯃꯤ꯫ ꯃꯥꯅ ꯆꯠꯂꯅꯤ ꯍꯥꯏꯕꯗꯨꯗ ꯆꯨꯟꯗꯣ ꯋꯥꯈꯜ ꯅꯨꯡꯉꯥꯏꯇꯕꯗꯒꯤ ꯈꯣꯡꯎꯞ ꯑꯗꯣ ꯂꯩꯕꯤꯔꯝꯃꯤ꯫ ꯈꯣꯡꯎꯞꯇꯣ ꯂꯩꯕꯤꯕꯗꯒꯤ ꯌꯥꯡꯖꯨꯗꯣ ꯌꯥꯝꯅ ꯍꯔꯥꯎꯔꯝꯃꯤ꯫ ꯃꯗꯨꯗꯒꯤ ꯌꯥꯡꯖꯨꯗꯣ ꯆꯨꯟꯒꯤ ꯃꯌꯨꯝꯗꯨꯗ ꯂꯥꯛꯅꯤꯡꯉꯝꯃꯤ꯫ ꯃꯥꯒꯤ ꯃꯌꯨꯝꯗꯨꯗꯤ ꯐꯖꯅ ꯂꯩꯇꯕꯅꯤꯅ ꯃꯃꯥꯟꯅꯕꯒꯤ ꯃꯌꯨꯝꯗ ꯑꯣꯏꯅ ꯄꯨꯔꯛꯈꯤ꯫ ꯃꯗꯨꯗ ꯅꯨꯃꯤꯠꯇꯨꯗ ꯃꯃꯥꯟꯅꯕꯒꯤ ꯃꯃꯥꯗꯣ ꯂꯥꯛꯀꯗꯧꯕ ꯑꯣꯏꯔꯝꯃꯤ꯫ ꯆꯨꯟꯗꯨꯅ ꯂꯩꯔꯤꯉꯩꯗꯨꯗ ꯍꯥꯏꯕ ꯇꯧꯕꯒ ꯃꯃꯥꯟꯅꯕꯗꯨꯒꯤ ꯃꯃꯥꯗꯣ ꯂꯥꯛꯑꯝꯃꯤ꯫ ꯌꯥꯡꯖꯨꯒꯤ ꯃꯃꯥꯡꯗ ꯃꯃꯥꯟꯅꯕꯒꯤ ꯃꯃꯥꯗꯣ ꯃꯥꯒꯤ ꯃꯃꯥ ꯁꯥꯔꯝꯃꯤ꯫ ꯑꯗꯨꯒ ꯃꯃꯥꯟꯅꯕꯒꯤ ꯃꯃꯥꯗꯨꯅ ꯉꯥꯡꯉꯤꯕꯁꯤꯡꯗꯣ ꯃꯥꯅ ꯖꯥꯠ ꯖꯥꯠ ꯈꯨꯝꯃꯝꯃꯤ, ꯌꯥꯡꯖꯨꯒꯤ ꯃꯃꯥꯡꯗꯨꯗ ꯃꯥꯒꯤ ꯃꯃꯥꯅꯦ ꯍꯥꯏꯅꯕꯒꯤꯗꯃꯛꯇ꯫ ꯎꯆꯤꯟ ꯅꯥꯆꯤꯟ ꯃꯃꯥꯗꯣ ꯆꯠꯂꯒꯦꯅ ꯆꯠꯄꯗ ꯊꯣꯡꯗꯣ ꯍꯥꯡꯗꯣꯛꯄꯗ ꯃꯃꯥꯟꯅꯕꯗꯨꯒꯤ ꯒꯥꯔꯜꯐ꯭ꯔꯦꯟꯗꯣ ꯑꯃꯨꯛ ꯂꯥꯛꯑꯝꯃꯤ꯫ ꯃꯗꯨꯗ ꯃꯃꯥꯟꯅꯕꯒꯤ ꯃꯃꯥꯗꯨꯅ ꯍꯧꯖꯤꯛꯀꯤ ꯒꯥꯔꯜꯐ꯭ꯔꯦꯟ ꯂꯥꯛꯏꯗꯨꯗ ꯌꯥꯝꯅ ꯆꯩꯔꯝꯃꯤ꯫ ꯃꯥꯒꯤ ꯃꯆꯥꯅꯨꯄꯥꯁꯤꯅ ꯊꯕꯛ ꯐꯪꯗ꯭ꯔꯤꯁꯦ ꯅꯪ ꯂꯩꯕꯒꯤ, ꯅꯪꯅ ꯃꯔꯝ ꯑꯣꯏꯔꯒ ꯐꯪꯗ꯭ꯔꯤꯕꯅꯤ ꯍꯥꯏꯔꯝꯃꯤ꯫ ꯃꯗꯨꯗ ꯂꯥꯛꯏꯕ ꯅꯨꯄꯤꯁꯦ ꯂꯣꯠꯅꯕꯒꯤꯗꯃꯛꯇ ꯆꯨꯟꯗꯨꯅ ꯃꯥꯁꯦ ꯑꯩꯒꯤ ꯀꯖꯤꯟꯅꯤ ꯍꯥꯏꯖꯤꯜꯂꯝꯃꯤ꯫ ꯑꯗꯨꯃꯥꯏꯅ ꯇꯧꯔꯒ ꯎꯆꯤꯟ ꯅꯥꯆꯤꯟ ꯅꯥꯟꯊꯣꯔꯛꯑꯒ ꯌꯥꯡꯖꯨꯗꯣ ꯍꯟꯈꯤ꯫ ꯑꯗꯨꯒ ꯆꯨꯟꯗꯨꯁꯨ ꯍꯜꯂꯛꯈꯤ꯫ ꯍꯜꯂꯛꯄꯗ ꯍꯣꯡꯁꯤꯜꯗꯨꯅ ꯄꯩꯁꯥꯗꯣ ꯍꯪꯉꯝꯃꯤ꯫ ꯃꯗꯨꯗ ꯆꯨꯟꯗꯨꯅ ꯃꯥꯏ ꯃꯃꯥꯟꯅꯕꯒꯤ ꯑꯣꯄꯔꯦꯁꯟ ꯑꯃ ꯂꯩꯕꯗꯒꯤ ꯃꯗꯨꯗ ꯇꯤꯡꯊꯣꯛꯈ꯭ꯔꯦꯅ ꯍꯥꯏꯔꯝꯃꯤ꯫ ꯃꯗꯨꯗ ꯍꯣꯡꯁꯤꯜꯗꯨꯅ ꯁꯥꯎꯔꯒ ꯆꯨꯟꯗꯨꯗ ꯌꯥꯝ ꯀꯟꯅ ꯂꯥꯎꯔꯝꯃꯤ, ꯌꯥꯝꯅ ꯁꯥꯎꯔꯝꯃꯤ꯫ ꯆꯨꯟꯗꯨꯅ, "ꯃꯗꯨ ꯑꯩꯒꯤ ꯄꯩꯁꯥꯅꯤ, ꯅꯉꯣꯟꯗ ꯀꯩ ꯗꯔꯀꯥꯔ ꯇꯥꯔꯒꯦꯅ?" ꯍꯪꯉꯤ꯫ ꯑꯗꯨꯒ "ꯑꯩꯒꯤ ꯕꯦꯡ ꯑꯦꯀꯥꯎꯟꯗ ꯑꯩꯒꯤ ꯃꯤꯡꯗ ꯀꯩꯒꯤ ꯊꯝꯗ꯭ꯔꯤꯅꯣꯅ?" ꯃꯗꯨꯁꯨ ꯍꯪꯉꯝꯃꯤ꯫ ꯃꯗꯨꯗꯒꯤ ꯃꯈꯣꯏꯅꯤꯗꯣ ꯃꯔꯩ ꯇꯧꯅꯔꯒ ꯈꯠꯅꯔꯝꯃꯤ꯫ ꯅꯣꯡꯉꯥꯜꯂꯛꯄꯗ ꯃꯇꯩ ꯃꯅꯥꯎ ꯑꯃꯒꯨꯝ ꯑꯃꯨꯛ ꯁꯥꯎꯅꯕꯗꯣ ꯐꯈ꯭ꯔꯦ, ꯊꯕꯛꯀꯤ ꯑꯃꯨꯛ ꯊꯣꯛꯂꯛꯈꯤ꯫ ꯉꯁꯤꯗꯤ ꯃꯈꯣꯏꯅꯤꯁꯦ ꯕ꯭ꯂꯗ ꯗꯣꯅꯦꯠ ꯇꯧꯔꯝꯃꯤ꯫ ꯕ꯭ꯂꯗ ꯗꯣꯅꯦꯠ ꯇꯧꯔꯤꯉꯩꯗꯨꯗ ꯇꯨꯝꯊꯈꯤ꯫ ꯌꯥꯝ ꯄꯤꯁ ꯑꯣꯏꯅ ꯇꯨꯝꯃꯝꯃꯤ꯫ ꯃꯗꯨꯗ ꯆꯨꯟꯗꯨꯅ ꯍꯣꯡꯁꯤꯜꯗꯣ ꯌꯦꯡꯉꯒ ꯂꯩꯔꯝꯃꯤ꯫ ꯃꯐꯝꯗꯨꯗꯒꯤ ꯊꯣꯛꯂꯛꯄꯗ ꯆꯨꯟꯗꯨꯅ ꯍꯣꯡꯁꯤꯜꯗ, "ꯅꯪꯅ ꯄꯩꯁꯥ ꯁꯦꯚꯤꯡ ꯇꯧꯔꯤꯕꯁꯤꯡꯗꯣ ꯃꯗꯨ ꯍꯌꯦꯡ ꯀꯩꯗꯧꯗꯣꯏꯅꯣꯅ?" ꯍꯪꯉꯝꯃꯤ꯫ ꯍꯣꯡꯁꯤꯜꯅ ꯍꯥꯏꯔꯛꯏ, "ꯑꯩꯅ ꯄꯩꯁꯥ ꯁꯦꯚꯤꯡ ꯇꯧꯔꯤꯁꯦ ꯃꯁꯤꯗꯒꯤ ꯄꯩꯁꯥ ꯑꯃꯨꯛꯀ ꯃꯆꯥ ꯄꯣꯛꯊꯅꯕꯒꯤꯗꯃꯛꯇ ꯃꯗꯨ ꯁꯦꯝꯒꯗꯣꯏꯅꯤꯅ" ꯍꯥꯏꯔꯝꯃꯤ꯫ ꯆꯨꯟꯅ ꯍꯥꯏꯔꯛꯏ, "ꯃꯤꯑꯣꯏꯕꯒꯤ ꯄꯨꯟꯁꯤ ꯑꯁꯦ, ꯊꯕꯛ ꯑꯁꯦ ꯃꯈꯜ ꯑꯅꯤ ꯁꯨꯏ꯫ ꯑꯃꯅ ꯇꯧꯗ ꯌꯥꯗꯕꯒꯤ ꯈꯜꯂꯒ ꯇꯧꯕ ꯑꯃ, ꯑꯃꯅ ꯐꯩ ꯈꯜꯂꯒ ꯇꯧꯕ ꯑꯃ꯫ ꯅꯪꯗꯤ ꯊꯕꯛ ꯑꯁꯦ ꯇꯧꯗ ꯌꯥꯗꯦ ꯈꯜꯂꯒ ꯇꯧꯕ ꯃꯑꯣꯡꯗ ꯇꯧꯏꯅ ꯍꯥꯏꯔꯝꯃꯤ꯫ ꯅꯪ ꯁꯨꯃꯥꯏꯅ ꯑꯗꯨꯝ ꯇꯧꯔꯒ ꯂꯩꯕ ꯇꯥꯔꯒꯗꯤ ꯅꯪꯉꯣꯟꯗ ꯑꯋꯥꯕ ꯀꯌꯥ ꯑꯃ ꯊꯦꯡꯅꯔꯛꯀꯅꯤ ꯍꯥꯏꯔꯝꯃꯤ꯫ ꯅꯣꯡꯃꯗꯤ ꯕꯦꯡꯀꯔ ꯅꯨꯄꯥꯗꯨꯅ ꯍꯣꯡꯁꯤꯜꯗ ꯀꯣꯜ ꯇꯧꯔꯒ ꯀꯟꯁꯔꯠꯇ ꯏꯟꯚꯥꯏꯠ ꯇꯧꯔꯝꯃꯤ꯫ ꯃꯥꯁꯨ ꯀꯟꯁꯔꯠꯇꯨꯗ ꯆꯠꯂꯝꯃꯤ꯫ ꯃꯥꯅ ꯆꯠꯂꯤꯕꯁꯦ ꯕꯦꯡꯀꯔ ꯅꯨꯄꯥꯗꯨꯅ ꯇꯤꯀꯦꯠꯇꯣ ꯂꯩꯔꯒ ꯂꯩꯈ꯭ꯔꯕꯅꯤ꯫ ꯃꯥꯏ ꯄꯩꯁꯥ ꯄꯨꯊꯣꯛꯇꯦ, ꯕꯦꯡꯀꯔꯗꯨꯅ ꯂꯩꯕꯅꯤ꯫ ꯃꯗꯨꯗꯨꯒꯤ ꯃꯥꯁꯨ ꯀꯟꯁꯔꯠꯁꯤꯗ ꯆꯠꯄꯅꯤ꯫ ꯃꯐꯝꯗꯣ ꯌꯧꯔꯛꯄꯗꯗꯤ ꯕꯦꯡꯀꯔꯗꯣ ꯃꯥꯒꯤ ꯒꯔꯜꯐ꯭ꯔꯦꯟꯗꯨꯒ ꯂꯥꯛꯄ ꯑꯣꯏꯔꯝꯃꯤ꯫ ꯃꯗꯨ ꯎꯕꯗ ꯍꯣꯡꯁꯤꯜꯗꯣ ꯁꯥꯎꯔꯒ ꯊꯣꯛꯂꯛꯈꯤ꯫ ꯋꯥꯈꯜ ꯌꯥꯝ ꯅꯨꯡꯉꯥꯏꯇꯅ ꯃꯌꯨꯝꯗ ꯍꯜꯂꯛꯈꯤ꯫ ꯃꯗꯨꯗ ꯆꯨꯟꯗꯨꯅ ꯎꯔꯝꯃꯤ꯫ ꯆꯨꯟꯁꯦ ꯇꯤꯚꯤ ꯌꯦꯡꯕ ꯌꯥꯝꯅ ꯄꯥꯝꯃꯤ꯫ ꯃꯗꯨꯕꯨ ꯍꯣꯡꯁꯤꯜꯒꯤ ꯃꯐꯝꯗꯗꯤ ꯇꯤꯚꯤꯗꯨ ꯂꯩꯇꯦ꯫ ꯃꯗꯨꯗꯨꯒꯤ ꯇꯤꯚꯤ ꯌꯦꯡꯕ ꯊꯣꯛꯂꯛꯏ꯫ ꯃꯗꯨꯗ ꯆꯨꯟꯒꯤ ꯔꯤꯃꯣꯠ ꯑꯃ ꯂꯩ꯫ ꯃꯗꯨꯗ ꯔꯤꯃꯣꯠꯇꯨꯅ ꯃꯦꯠꯂꯒ ꯃꯈꯣꯏꯅꯤꯗꯣ ꯇꯤꯚꯤ ꯌꯦꯡꯉꯝꯃꯤ꯫ ꯌꯦꯡꯉꯤꯕꯁꯦ ꯗꯨꯀꯥꯟ ꯃꯅꯨꯡꯗꯅꯤ꯫ ꯃꯣꯏꯅ ꯃꯄꯥꯟꯗꯒꯤ ꯔꯤꯃꯣꯠꯇꯣ ꯃꯦꯠꯂꯒ ꯌꯦꯡꯕꯅꯤ꯫ ꯃꯗꯨꯗ ꯍꯣꯡꯁꯤꯜꯗꯨꯅ ꯍꯥꯏꯔꯛꯏ, ꯃꯥꯅ ꯄꯤꯛꯂꯤꯉꯩꯗ ꯃꯥꯏ ꯃꯃꯥꯗꯣ ꯇꯤꯚꯤ ꯌꯦꯡꯕ ꯌꯥꯝꯅ ꯄꯥꯝꯃꯤ꯫ ꯇꯤꯚꯤꯒꯤ ꯁꯤꯅꯦꯃꯥ ꯌꯦꯡꯕꯗ ꯏꯃꯣꯁꯅꯦꯜꯁꯨ ꯌꯥꯝꯅ ꯑꯣꯏ ꯍꯥꯏꯔꯝꯃꯤ꯫ ꯃꯗꯨꯗ ꯑꯩꯁꯨ ꯀꯞꯄ ꯌꯥꯎꯏꯅ ꯆꯨꯟꯗꯨꯗ ꯋꯥꯔꯤꯗꯣ ꯂꯤꯔꯝꯃꯤ꯫ ꯃꯗꯨꯗ ꯃꯇꯥꯡꯗꯨꯗ ꯆꯨꯟꯗꯣ ꯌꯥꯝꯅ ꯀꯞꯄ ꯂꯩꯔꯝꯃꯤ, ꯃꯄꯤꯒ ꯑꯣꯔꯣ ꯑꯣꯔꯣ ꯇꯥꯔꯒ꯫ ꯃꯗꯨ ꯎꯕꯗ ꯍꯣꯡꯁꯤꯜꯗꯣ ꯅꯣꯛꯊꯣꯔꯛꯏ꯫ ꯅꯣꯡꯃꯗꯤ ꯆꯨꯟꯗꯣ ꯋꯦꯗꯤꯡ ꯑꯃꯗ ꯊꯕꯛ ꯇꯧꯔꯤꯉꯩꯗꯨꯗ ꯌꯥꯡꯖꯨꯗꯣ ꯂꯥꯛꯑꯒ ꯎꯔꯝꯃꯤ꯫ ꯑꯗꯨꯒ ꯌꯥꯝ ꯁꯥꯎꯔꯒ ꯈꯨꯄꯥꯛ ꯊꯥꯔꯝꯃꯤ꯫ ꯃꯗꯨ ꯉꯥꯡꯅꯔꯤꯉꯩꯗ ꯌꯥꯡꯖꯨꯒꯤ ꯃꯥꯒꯤ ꯃꯃꯥꯟꯅꯕ, ꯌꯥꯝꯅ ꯏꯅꯥꯛ ꯈꯨꯟꯕ ꯃꯃꯥꯟꯅꯕ ꯑꯃ ꯂꯥꯛꯏ꯫ ꯃꯗꯨꯒ ꯆꯠꯈꯤ꯫ ꯃꯗꯨ ꯎꯕꯗ ꯆꯨꯟꯗꯣ ꯌꯥꯝ ꯅꯣꯛꯑꯝꯃꯤ꯫ ꯀꯩꯒꯤꯅꯣ ꯍꯥꯏꯔꯒ ꯌꯥꯡꯖꯨꯗꯨꯗꯤ ꯑꯍꯦꯟꯕ ꯊꯤꯕꯅꯤ꯫ ꯉꯁꯥꯏ ꯍꯧꯔꯛꯄꯗ ꯍꯣꯡꯁꯤꯜꯗꯣ ꯎ ꯃꯈꯣꯡ ꯑꯃꯒꯤ ꯃꯈꯥꯗ ꯂꯩꯕꯗꯣ, ꯃꯗꯨꯒꯤ ꯃꯐꯝꯗꯨꯗ ꯆꯨꯟꯗꯣ ꯄꯨꯔꯒ ꯂꯥꯛꯏ꯫ ꯃꯗꯨꯗ ꯍꯣꯡꯁꯤꯜꯗꯨꯅ ꯍꯥꯏꯔꯝꯃꯤ, "ꯑꯩ ꯏꯃꯥꯗꯣ ꯁꯤꯕ ꯃꯇꯝꯗ ꯃꯥꯒꯤ ꯐ꯭ꯌꯨꯅꯔꯦꯜ ꯀꯩꯀꯩ ꯇꯧꯒꯗꯧꯕꯗꯣ, ꯃꯊꯧ ꯃꯔꯝ ꯇꯧꯒꯗꯧꯕꯗꯣ ꯄꯩꯁꯥ ꯂꯩꯔꯝꯗꯦ꯫ ꯃꯥꯅ ꯎꯄꯥꯏ ꯑꯃ ꯇꯧꯔꯒ ꯃꯃꯥꯒꯤ ꯃꯩ ꯊꯥꯕꯗꯨꯗꯤ ꯃꯥꯅ ꯊꯥꯔꯝꯃꯤ꯫ ꯑꯗꯨꯕꯨ ꯎꯠ ꯑꯗꯨꯗꯤ ꯆꯠꯂꯒ ꯍꯩꯗꯣꯛꯀꯗꯧꯕꯗꯣ ꯍꯩꯗꯣꯛꯄ ꯉꯝꯗꯕꯒꯤ ꯍꯜꯂꯛꯄꯗ ꯎ ꯑꯁꯦ ꯎꯕꯅꯤ꯫ ꯃꯗꯨꯗꯒꯤ ꯎꯁꯤꯒꯤ ꯃꯈꯣꯡꯁꯤꯗ ꯃꯥꯅ ꯃꯃꯥ ꯃꯩ ꯊꯥꯈꯤꯕꯒꯤ ꯎꯠ ꯑꯗꯣ ꯁꯤꯗꯩ ꯁꯨꯝ ꯆꯥꯏꯁꯤꯜꯂꯝꯕꯅꯦꯅ ꯍꯥꯏꯔꯝꯃꯤ꯫ ꯃꯗꯨꯗꯒꯤ ꯃꯃꯥ ꯅꯤꯡꯁꯤꯡꯉꯛꯄ ꯃꯇꯝꯗ ꯎꯁꯤꯒꯤ ꯃꯅꯥꯛ ꯂꯩꯔꯒ ꯃꯃꯥꯕꯨ ꯅꯤꯡꯁꯤꯡꯉꯤꯕꯅꯦꯅ ꯍꯥꯏꯔꯝꯃꯤ꯫ ꯃꯗꯨꯒꯤ ꯃꯁꯤ ꯎꯁꯤꯁꯨ ꯃꯥꯅ ꯔꯤꯕꯣꯟ ꯑꯃ ꯄꯨꯜꯂꯒ ꯊꯝꯕꯅꯦꯅ ꯍꯥꯏꯔꯝꯃꯤ꯫ ꯃꯈꯣꯏꯅꯤꯗꯣ ꯆꯠꯂꯒꯦꯅ ꯇꯧꯔꯤꯉꯩꯗꯨꯗ ꯎ ꯀꯛꯄ ꯃꯤ ꯂꯥꯛꯑꯝꯃꯤ꯫ ꯀꯩꯗꯧꯕꯒꯤ ꯀꯛꯇꯣꯏꯅꯣ ꯍꯪꯕꯗ ꯃꯐꯝ ꯑꯁꯤꯗ ꯀꯩꯅꯣꯝꯃ ꯁꯦꯝꯗꯧꯔꯤꯅ ꯍꯥꯏꯔꯝꯃꯤ꯫ ꯃꯗꯨꯗꯨꯒꯤ ꯀꯛꯇꯕ ꯌꯥꯗꯕꯒꯤ ꯂꯥꯛꯏꯕꯅꯤ ꯍꯥꯏꯔꯝꯃꯤ꯫ ꯃꯗꯨꯗꯒꯤ ꯍꯣꯡꯁꯤꯜꯗꯨꯅ ꯂꯝ ꯑꯁꯤꯗ ꯃꯣꯏ ꯀꯩꯅꯣꯝꯃ ꯁꯦꯝꯒꯗꯧꯕꯅꯤꯅ ꯂꯝ ꯑꯁꯤꯕꯨ ꯑꯣꯏꯅ ꯂꯩꯔꯒꯦꯅ ꯍꯥꯏꯔꯝꯃꯤ꯫ ꯃꯇꯥꯡꯗꯨꯗ ꯆꯨꯟꯅꯁꯨ, "ꯍꯣꯏ, ꯂꯝ ꯑꯁꯦ ꯂꯩꯒꯗꯧꯕꯅꯤ, ꯃꯐꯝ ꯑꯁꯦ ꯌꯥꯝꯅ ꯃꯔꯨ ꯑꯣꯏꯅ" ꯍꯥꯏꯔꯝꯃꯤ꯫ ꯅꯣꯡꯉꯥꯜꯂꯒ ꯃꯈꯣꯏꯅꯤꯗꯣ ꯂꯝ ꯃꯄꯨꯗꯨꯒꯤ ꯃꯅꯥꯛꯇꯨꯗ ꯂꯥꯛꯑꯝꯃꯤ꯫ ꯑꯗꯨꯒ ꯂꯝꯗꯣ ꯂꯧꯅꯕꯒꯤꯗꯃꯛꯇ ꯄꯩꯁꯥ ꯑꯦꯗꯚꯥꯟꯁ ꯈꯔ ꯄꯤꯔꯝꯃꯤ꯫ ꯃꯊꯪ ꯁꯤꯟꯗꯅ ꯃꯥ ꯕꯦꯡꯀꯔꯗꯨꯒꯤ ꯃꯅꯥꯛꯇ ꯑꯃꯨꯛꯀ ꯂꯥꯛꯑꯝꯃꯤ꯫ ꯕꯦꯡꯀꯔꯗꯨꯅ ꯍꯥꯏꯔꯝꯃꯤ, "ꯅꯪꯒꯤ ꯄꯩꯁꯥꯁꯤꯡꯗꯣ ꯆꯌꯣꯜ ꯑꯃꯒꯤ ꯃꯇꯨꯡꯗ ꯂꯧꯕ ꯇꯥꯔꯒꯗꯤ ꯄꯩꯁꯥꯗꯣ ꯌꯥꯝꯅ ꯐꯪꯒꯅꯤ" ꯍꯥꯏꯔꯝꯃꯤ꯫ ꯃꯗꯩ ꯍꯣꯡꯁꯤꯜꯗꯨꯁꯨ ꯆꯌꯣꯜ ꯑꯃꯒꯤ ꯃꯇꯨꯡꯗ ꯂꯧ ꯍꯥꯏꯕꯗꯣ ꯌꯥꯔꯒ ꯑꯃꯨꯛꯀ ꯍꯜꯂꯛꯈꯤ꯫ ꯍꯜꯂꯛꯄꯗ ꯃꯈꯣꯏꯅꯤꯗꯣ ꯂꯝꯗꯣ ꯂꯩꯗꯣꯔꯦꯅ ꯌꯥꯝꯅ ꯍꯔꯥꯎꯕ ꯐꯣꯡꯗꯣꯛꯄ ꯑꯣꯏꯅ ꯌꯨ ꯊꯛꯑꯒ ꯁꯦꯂꯦꯕ꯭ꯔꯦꯁꯟ ꯑꯃ ꯇꯧꯔꯝꯃꯤ꯫ ꯖꯨꯟꯅ ꯍꯣꯡꯁꯤꯜꯗ, "ꯑꯩꯅ ꯌꯨꯝ ꯀꯥꯗꯣ ꯑꯗꯨꯗꯒꯤ ꯇꯥꯟꯊꯣꯛꯄ ꯃꯇꯝꯗ ꯅꯪꯅ ꯑꯩꯕꯨ ꯀꯩꯒꯤ ꯃꯇꯦꯡ ꯄꯥꯡꯉꯛꯏꯕꯅꯣꯅ?" ꯍꯪꯉꯝꯃꯤ꯫ ꯃꯗꯨꯗ ꯍꯣꯡꯁꯤꯜꯗꯨꯅ, "ꯅꯪꯒꯤ ꯃꯑꯣꯡ ꯃꯇꯧꯗꯣ ꯎꯕꯗ ꯑꯩꯗꯣ ꯅꯨꯡꯉꯥꯏꯇꯕꯒꯤ ꯄꯥꯡꯕꯤꯕꯅꯤ꯫" ꯃꯥꯁꯦ ꯍꯧꯖꯤꯛꯀꯤ ꯃꯇꯥꯡꯗꯨꯗ ꯋꯥꯔꯤꯗꯣ ꯁꯥꯟꯅꯅꯤꯡꯗꯕꯒꯤ ꯋꯥꯔꯤ ꯊꯩꯗꯣꯛꯑꯒ ꯍꯣꯡꯁꯤꯜꯗꯨꯅ ꯖꯨꯟꯗꯨꯗ "ꯑꯩꯒꯤꯗꯃꯛꯇ ꯏꯁꯩ ꯑꯝꯇ ꯁꯛꯄꯤꯌꯣꯅ" ꯍꯥꯏꯔꯝꯃꯤ꯫ ꯃꯗꯨꯗꯒꯤ ꯃꯥꯗꯣ ꯏꯁꯩ ꯁꯛꯄ ꯍꯧꯔꯝꯃꯤ꯫ ꯏꯁꯩ ꯁꯛꯄꯗꯣ ꯍꯣꯡꯁꯤꯜꯗꯣ ꯃꯗꯨ ꯌꯦꯡꯉꯒ ꯇꯥꯔꯒ ꯌꯥꯝꯅ ꯅꯣꯛꯆꯔꯝꯃꯤ꯫ ꯃꯊꯪ ꯅꯨꯃꯤꯠꯇ ꯖꯨꯟꯗꯣ ꯃꯥꯒꯤ ꯉꯁꯥꯏꯒꯤ ꯌꯨꯝꯕꯨꯗꯨꯒꯤ ꯃꯅꯥꯛꯇ ꯂꯥꯛꯑꯝꯃꯤ, ꯑꯗꯨꯒ ꯋꯥꯔꯤ ꯁꯥꯟꯅꯔꯝꯃꯤ꯫ ꯋꯥꯔꯤ ꯁꯥꯟꯅꯔꯛꯄꯗ ꯃꯥꯅ ꯈꯪꯕ ꯉꯝꯃꯝꯃꯤ, ꯃꯥꯕꯨ ꯅꯝꯗꯅ ꯇꯥꯟꯊꯣꯛꯍꯜꯂꯤꯕꯁꯦ ꯑꯇꯩ ꯀꯅꯥꯅꯁꯨ ꯅꯠꯇꯦ, ꯍꯣꯡꯁꯤꯜꯅ ꯍꯥꯏꯕꯗꯒꯤ ꯇꯥꯟꯊꯣꯛꯏꯕꯅꯤ ꯍꯥꯏꯕꯁꯤ ꯈꯪꯉꯝꯃꯤ꯫ ꯃꯗꯨꯗꯒꯤ ꯃꯥꯗꯣ ꯌꯥꯝꯅ ꯁꯥꯎꯔꯒ ꯍꯜꯂꯛꯑꯒ, "ꯅꯪꯅ ꯇꯧꯔꯤꯕꯁꯦ ꯀꯔꯤꯅꯣꯅ?" ꯍꯣꯡꯁꯤꯜꯗꯨꯗ ꯍꯪꯉꯝꯃꯤ꯫ "ꯅꯪ ꯑꯩꯕꯨ ꯁ꯭ꯀꯦꯝ ꯇꯧꯅꯤꯡꯉꯤꯕ꯭ꯔꯥꯅ?" ꯍꯪꯉꯝꯃꯤ꯫ ꯑꯁꯦꯡꯕꯩꯁꯨ ꯍꯣꯡꯁꯤꯜꯒꯤꯗꯤ ꯃꯥꯒꯤ ꯃꯗꯨ ꯄ꯭ꯂꯥꯟꯅꯤ꯫ ꯃꯗꯩ ꯖꯨꯟꯗꯨꯅ ꯁꯥꯎꯔꯒ ꯍꯣꯡꯁꯤꯜꯒꯤ ꯃꯃꯤꯡꯗ ꯃꯥꯒꯤ ꯄꯩꯁꯥ ꯊꯝꯕꯁꯤꯡꯗꯣ ꯂꯣꯏꯅ ꯂꯧꯊꯣꯛꯍꯜꯂꯝꯃꯤ꯫ ꯃꯗꯨꯒ ꯃꯥꯗꯣ ꯆꯠꯂꯅꯤꯅ ꯍꯥꯏꯔꯝꯃꯤ꯫ ꯃꯇꯥꯡꯗꯨꯗ ꯍꯣꯡꯁꯤꯜꯗ ꯄꯥꯎ ꯑꯃ ꯇꯥꯔꯝꯃꯤ, ꯑꯗꯨꯒ ꯕꯦꯡꯗ ꯆꯠꯂꯝꯃꯤ꯫ ꯕꯦꯡꯗ ꯆꯠꯂꯒ ꯌꯦꯡꯕꯗꯗꯤ ꯃꯥꯒꯤ ꯄꯩꯁꯥ ꯊꯝꯕꯗꯣ ꯉꯁꯥꯏꯒꯤ ꯕꯦꯡꯀꯔ ꯅꯨꯄꯥꯗꯨꯅ ꯄꯨꯔꯒ ꯆꯠꯈ꯭ꯔꯦꯅ ꯍꯥꯏꯔꯝꯃꯤ꯫ ꯃꯗꯨꯗꯒꯤ ꯃꯥꯗꯣ ꯄꯨꯂꯤꯁꯇ ꯀꯝꯄ꯭ꯂꯦꯟ ꯇꯧꯕ ꯂꯥꯛꯑꯝꯃꯤ꯫ ꯀꯝꯄ꯭ꯂꯦꯟ ꯇꯧꯕ ꯃꯇꯝꯗ ꯄꯨꯂꯤꯁꯇꯨꯅ ꯍꯥꯏꯔꯤ, "ꯉꯁꯥꯏꯒꯤ ꯕꯦꯡꯀꯔꯗꯨꯒꯤ ꯃꯥꯒꯤ ꯒꯥꯔꯜꯐ꯭ꯔꯦꯟꯗꯣ ꯌꯥꯝꯅ ꯆꯥꯎꯕ ꯁ꯭ꯀꯦꯝ ꯇꯧꯕ ꯃꯤꯅꯤ꯫ ꯃꯈꯣꯏꯅꯤ ꯄꯨꯜꯂꯒ ꯅꯪꯒꯤ ꯄꯩꯁꯥꯗꯨꯕꯨ ꯁ꯭ꯀꯦꯝ ꯇꯧꯔꯒ ꯄꯨꯔꯒ ꯆꯠꯈ꯭ꯔꯦꯅ" ꯍꯥꯏꯔꯝꯃꯤ꯫ ꯑꯗꯨꯒ ꯕꯦꯡꯗ ꯑꯃꯨꯛꯀ ꯂꯥꯛꯑꯒ ꯃꯥꯒꯤ ꯄꯩꯁꯥꯒꯤ ꯃꯇꯥꯡꯗꯨꯗ ꯋꯥꯔꯤ ꯁꯥꯟꯅꯔꯝꯃꯤ꯫ ꯕꯦꯡ ꯃꯦꯅꯦꯖꯔꯗꯨꯅ ꯍꯥꯏꯔꯛꯏ, "ꯅꯪꯒꯤ ꯄꯩꯁꯥ ꯃꯥꯡꯕꯒꯤ ꯃꯇꯥꯡꯗꯨꯗ ꯑꯩꯈꯣꯏꯅ ꯔꯦꯁꯄꯣꯟꯁꯤꯕꯤꯂꯤꯇꯤꯗꯣ ꯂꯧꯕ ꯉꯝꯃꯣꯏꯅ" ꯍꯥꯏꯔꯝꯃꯤ꯫ "ꯅꯈꯣꯏꯅꯤ ꯉꯁꯥꯏꯒꯤ ꯕꯦꯡꯀꯔ ꯅꯨꯄꯥꯗꯨꯒ ꯄꯨꯜꯂꯒ ꯏꯟꯚꯦꯁꯃꯦꯟꯗꯣ ꯇꯧꯃꯤꯟꯅꯕꯅꯤ, ꯅꯈꯣꯏꯅꯤꯒꯤ ꯃꯔꯛꯇ ꯃꯔꯤꯒꯗꯤ ꯂꯩꯇꯔꯅ" ꯍꯥꯏꯔꯝꯃꯤ꯫ ꯖꯨꯟꯗꯣ ꯃꯥꯅ ꯉꯥꯡꯉꯤꯕꯁꯤꯡꯗꯣ ꯂꯣꯏꯅ ꯃꯄꯥꯟꯗ ꯂꯩꯔꯒ ꯇꯥꯔꯝꯃꯤ꯫ ꯃꯥꯗꯣ ꯁꯥꯎꯔꯒ ꯆꯪꯉꯛꯑꯒ ꯕꯦꯡ ꯃꯦꯅꯦꯖꯔꯗꯨꯕꯨ ꯐꯨꯒꯦ ꯇꯧꯔꯝꯃꯤ꯫ ꯎꯄꯥꯏ ꯂꯩꯇꯕꯗꯒꯤ ꯃꯈꯣꯏꯅꯤꯗꯣ ꯋꯥꯈꯜ ꯅꯨꯡꯉꯥꯏꯇꯅ ꯊꯣꯛꯂꯛꯏ꯫ ꯍꯣꯡꯁꯤꯜꯒꯤ ꯃꯑꯣꯡꯗꯣ ꯎꯕꯗ ꯖꯨꯟꯗꯨꯅ ꯍꯣꯡꯁꯤꯜꯒꯤ ꯌꯥꯝꯅ ꯄꯥꯡꯅꯤꯡꯉꯝꯃꯤ꯫ ꯖꯨꯟꯗꯨꯅ ꯍꯣꯡꯁꯤꯜꯒꯤ ꯃꯇꯨꯡꯗ ꯑꯗꯨꯝ ꯏꯟꯅꯔꯒ ꯆꯠꯄꯅꯤ꯫ ꯃꯗꯨꯗ ꯍꯣꯡꯁꯤꯜꯗꯨꯅ ꯍꯥꯏꯔꯛꯏ, "ꯅꯪ ꯑꯩꯒꯤ ꯇꯨꯡ ꯏꯟꯅꯔꯛꯑꯅꯨ, ꯀꯩꯒꯤ ꯏꯟꯅꯔꯛꯏꯅꯣ? ꯅꯪꯅ ꯁꯨꯝ ꯏꯟꯅꯔꯒ ꯂꯩꯔꯗꯤ ꯑꯩ ꯁꯨꯁꯥꯏꯠ ꯇꯧꯔꯒ ꯁꯤꯅꯤ" ꯍꯥꯏꯔꯝꯃꯤ꯫ ꯍꯥꯏꯕ ꯇꯧꯕꯒ ꯃꯥꯗꯣ ꯏꯁꯤꯡꯗꯨꯗ ꯆꯣꯡꯊꯈꯤ꯫ ꯃꯗꯨꯗ ꯖꯨꯟꯗꯨꯁꯨ ꯃꯈꯥꯗ ꯆꯣꯡꯊꯔꯝꯃꯤ, ꯍꯣꯡꯁꯤꯜꯕꯨ ꯀꯟꯕ꯫ ꯍꯣꯡꯁꯤꯜꯗꯨꯗꯤ ꯃꯥꯅ ꯀꯟꯕꯤꯔꯝꯃꯤ, ꯃꯗꯨꯕꯨ ꯖꯨꯟꯗꯣ ꯏꯔꯣꯏꯕ ꯍꯩꯕ ꯃꯤ ꯅꯠꯇꯦ, ꯃꯥ ꯑꯣꯏꯅ ꯏꯔꯥꯛꯅꯔꯝꯃꯤ꯫ ꯃꯗꯨꯒ ꯖꯨꯟꯗꯣ ꯍꯣꯁꯄꯤꯇꯥꯜꯗ ꯄꯨꯕꯤꯔꯝꯃꯤ꯫ ꯄꯨꯕꯤꯔꯝꯃꯒ ꯍꯣꯡꯁꯤꯜꯗꯣ ꯉꯁꯥꯏ ꯃꯃꯥꯒꯤ ꯎꯠ ꯆꯥꯏꯔꯒ ꯊꯅꯝꯕ ꯃꯐꯝ ꯎꯈꯣꯡꯗꯨꯗ ꯑꯃꯨꯛꯀ ꯂꯥꯛꯏ꯫ ꯍꯟꯗꯛꯅ ꯑꯔꯣꯏꯕ ꯑꯣꯏꯗꯣꯏꯅꯤ꯫ ꯆꯨꯟꯗꯨꯁꯨ ꯍꯣꯁꯄꯤꯇꯥꯜꯗꯒꯤ ꯐꯔꯒ ꯊꯣꯛꯂꯛꯏ꯫ ꯃꯗꯨꯗ ꯍꯣꯡꯁꯤꯜꯁꯦ ꯀꯥꯏꯗ ꯆꯠꯈ꯭ꯔꯦꯅ ꯀꯣꯏꯊꯤ ꯊꯤꯕꯗ ꯐꯪꯗꯦ ꯍꯥꯏꯗꯅ ꯎꯈꯣꯡ ꯃꯐꯝꯗꯨꯗ ꯂꯥꯛꯄꯅꯤ꯫ ꯆꯨꯟꯅ, "ꯀꯩꯒꯤ ꯅꯪ ꯑꯩ ꯊꯥꯗꯣꯛꯑꯒ ꯆꯠꯈꯩꯅꯣ?" ꯃꯗꯨ ꯍꯥꯏꯕꯗ ꯍꯣꯡꯁꯤꯜꯗꯨꯅ, "ꯑꯩ ꯅꯪꯒꯤ ꯅꯅꯥꯛꯇ ꯂꯩꯔꯒ ꯀꯔꯤꯕꯨ ꯇꯧꯔꯨꯗꯣꯏꯅꯣꯅ?" ꯈꯨꯝꯃꯛꯏ꯫ "ꯍꯧꯖꯤꯛ ꯑꯩꯒꯤ ꯄ꯭ꯔꯣꯕ꯭ꯂꯦꯝ ꯑꯁꯦ ꯀꯅꯥꯅꯁꯨ ꯁꯣꯜꯐ ꯇꯧꯕ ꯉꯝꯃꯔꯣꯏ꯫ ꯑꯩꯉꯣꯟꯗ ꯍꯧꯖꯤꯛ ꯄꯩꯁꯥꯁꯨ ꯀꯔꯤꯁꯨ ꯂꯩꯇꯦꯅ" ꯍꯥꯏꯔꯝꯃꯤ꯫ ꯃꯗꯨ ꯍꯥꯏꯔꯒ ꯍꯣꯡꯁꯤꯜꯗꯨ ꯆꯠꯈꯤ꯫ ꯈꯔꯅꯤ ꯂꯩꯔꯒ ꯉꯁꯥꯏꯒꯤ ꯕꯦꯡꯀꯔ ꯅꯨꯄꯥ, ꯁ꯭ꯀꯦꯃꯔ ꯅꯨꯄꯥꯗꯣ ꯐꯥꯔꯝꯃꯤ꯫ ꯁ꯭ꯀꯦꯃꯔꯗꯣ ꯐꯥꯕ ꯇꯥꯔꯒꯁꯨ ꯃꯣꯏꯒꯤ ꯄꯩꯁꯥꯗꯨꯗꯤ ꯑꯃꯨꯛ ꯍꯟꯅ ꯍꯜꯂꯛꯈꯤꯗ꯭ꯔꯦ꯫ ꯃꯗꯨꯗ ꯅꯣꯡꯃ ꯕꯦꯡꯀꯔ ꯅꯨꯄꯥ ꯑꯃꯅ ꯀꯣꯜ ꯇꯧꯔꯛꯈꯤ꯫ ꯃꯗꯨꯗ ꯃꯥꯒꯤ ꯄꯩꯁꯥ ꯂꯩꯕꯗꯣ ꯍꯥꯏꯔꯝꯃꯤ꯫ ꯃꯗꯨ ꯄꯩꯁꯥꯗꯣ ꯍꯥꯏꯔꯛꯄꯗ ꯃꯥꯗꯣ ꯌꯥꯝꯅ ꯉꯛꯑꯝꯃꯤ꯫ ꯀꯩꯒꯤꯅꯣ ꯍꯥꯏꯔꯒꯗꯤ ꯍꯣꯡꯁꯤꯜꯗꯨꯅ ꯃꯥꯒꯤ ꯕꯦꯡ ꯑꯦꯀꯥꯎꯟꯗꯨꯗ ꯁꯤꯒꯤ ꯄꯩꯁꯥꯁꯦ ꯍꯥꯞꯄꯣꯏꯗꯕꯅꯤ꯫ ꯃꯗꯨꯗ ꯃꯥꯒꯤ ꯄꯩꯁꯥ ꯈꯥꯏꯗꯣꯛꯑꯒ ꯃꯥꯒꯤ ꯈꯔ ꯊꯅꯝꯕꯅꯤ꯫ ꯃꯥꯒꯤ ꯇꯥꯟꯖꯕ, ꯃꯥꯒꯤ ꯄꯩꯁꯥ ꯐꯪꯐꯝ ꯊꯣꯛꯄꯁꯤꯡꯗꯨꯗꯤ ꯃꯥꯗꯣ ꯐꯪꯉꯦ꯫ ꯃꯗꯨ ꯄꯩꯁꯥꯗꯣ ꯇꯧꯔꯒ ꯃꯥꯒꯤ ꯆꯥꯎꯈꯠꯅꯕꯒꯤꯗꯃꯛꯇ ꯍꯣꯠꯅꯕ ꯌꯥꯝꯅ ꯌꯥꯏ꯫ ꯃꯥ ꯑꯇꯣꯞꯄ ꯇꯣꯉꯥꯟꯕ ꯑꯃ ꯏꯟꯚꯦꯁꯃꯦꯟ ꯇꯧꯒꯦꯁꯨ ꯈꯜꯂꯝꯃꯤ꯫ ꯃꯗꯨꯕꯨ ꯈꯨꯗꯛꯇꯨꯗ ꯏꯟꯚꯦꯁꯃꯦꯟꯗꯣ ꯇꯧꯔꯔꯣꯏ ꯍꯥꯏꯔꯒ ꯃꯥꯗꯣ ꯒꯥꯔꯤꯗꯣ ꯊꯧꯔꯒ ꯂꯥꯛꯏ꯫ ꯑꯗꯨꯒ ꯎꯗꯨꯒꯤ ꯃꯅꯥꯛꯇ ꯂꯥꯛꯏ꯫ ꯂꯥꯛꯄꯗ ꯀꯟꯁꯇ꯭ꯔꯛꯇꯔꯁꯤꯡꯅ ꯎꯗꯨ ꯀꯛꯊꯠꯂꯒ ꯄꯨꯒꯦ ꯇꯧꯔꯝꯃꯤ꯫ ꯍꯣꯡꯁꯤꯜꯅ "ꯎ ꯑꯗꯣ ꯑꯩ ꯂꯧꯔꯒꯦꯅ" ꯍꯥꯏꯔꯝꯃꯤ꯫ ꯀꯟꯁꯇ꯭ꯔꯛꯇꯔꯗꯨꯅ "ꯎꯁꯦ ꯅꯪ ꯂꯧꯕ ꯇꯥꯔꯒꯗꯤ ꯗꯣꯂꯔ 10,000 ꯄꯤꯔꯛꯑꯣꯅ" ꯍꯥꯏꯔꯝꯃꯤ꯫ "$10,000 ꯄꯤꯔꯛꯑꯣꯅ" ꯍꯥꯏꯔꯝꯃꯤ꯫ ꯃꯗꯨꯗ ꯆꯨꯟꯗꯨꯅ ꯃꯉꯣꯟꯗꯗꯤ $5,000 ꯈꯛꯇ ꯂꯩ, ꯃꯗꯨꯗ ꯌꯥꯔꯣꯅ ꯍꯥꯏꯔꯝꯃꯤ꯫ ꯃꯗꯨꯕꯨ ꯀꯟꯁꯇ꯭ꯔꯛꯇꯔꯗꯨꯅ 10,000 ꯅꯠꯇ꯭ꯔꯒꯗꯤ ꯌꯥꯔꯣꯏꯅ ꯍꯥꯏꯔꯛꯏ꯫ 5,000ꯗ ꯌꯥꯎ ꯍꯥꯏꯕꯗꯣ ꯌꯥꯔꯛꯇꯕꯗꯒꯤ ꯆꯨꯟꯗꯨꯅ "ꯃꯇꯝ ꯈꯔ ꯄꯤꯌꯨ, ꯑꯩ ꯄꯩꯁꯥꯗꯣ ꯁꯨꯅꯕ ꯊꯤꯔꯛꯀꯦ, ꯃꯗꯨꯒ ꯄꯩꯁꯥꯗꯣ ꯅꯪꯅ ꯍꯥꯏꯕ ꯄꯩꯁꯥ $10,000ꯗꯣ ꯄꯤꯒꯦꯅ" ꯍꯥꯏꯔꯝꯃꯤ꯫ ꯃꯥꯅ ꯃꯃꯥꯟꯅꯕꯁꯤꯡꯒꯤ ꯃꯅꯥꯛꯇ ꯆꯠꯂꯒ ꯄꯩꯁꯥꯗꯨꯒꯤꯗꯃꯛꯇ ꯍꯪꯉꯝꯃꯤ꯫ ꯃꯗꯨꯕꯨ ꯄꯩꯁꯥꯗꯣ ꯌꯥꯝꯅ ꯐꯪꯉꯝꯗꯦ, ꯈꯤꯇꯪꯈꯛ ꯐꯪꯉꯝꯃꯤ꯫ ꯃꯥꯗꯣ ꯄꯩꯁꯥꯗꯣ ꯁꯨꯗꯕꯗꯒꯤ ꯃꯥꯅ ꯌꯥꯝ ꯅꯨꯡꯁꯤꯖꯕ ꯃꯥꯒꯤ ꯕꯥꯏꯛ, ꯁ꯭ꯀꯨꯇꯤꯗꯣ, ꯃꯗꯨꯗꯣ ꯌꯣꯟꯊꯣꯛꯑꯝꯃꯤ꯫ ꯃꯗꯨꯗꯣ ꯌꯣꯟꯊꯣꯛꯑꯒ ꯌꯥꯝ ꯊꯦꯡꯅ ꯉꯁꯥꯏꯒꯤ ꯀꯟꯁꯇ꯭ꯔꯛꯇꯔꯗꯨꯒꯤ ꯃꯅꯥꯛꯇ ꯆꯠꯂꯒ ꯎ ꯑꯗꯣ ꯃꯥꯅ ꯂꯩꯔꯝꯃꯤ꯫ ꯍꯧꯖꯤꯛ ꯅꯣꯡꯉꯥꯜꯂꯛꯄꯗ ꯆꯨꯟꯗꯣ ꯉꯁꯥꯏꯒꯤ ꯍꯣꯡꯁꯤꯜꯅ ꯂꯩꯕ ꯃꯐꯝꯗꯨꯒꯤ ꯃꯃꯥꯡꯗꯨꯗ ꯉꯁꯥꯏꯒꯤ ꯇꯦꯟꯗꯣ ꯈꯜꯂꯒ ꯂꯩꯔꯝꯃꯤ꯫ ꯍꯣꯡꯁꯤꯜꯗꯨꯅ ꯍꯪꯉꯝꯃꯤ, "ꯅꯪ ꯃꯁꯤꯗꯩꯁꯤꯗ ꯀꯩꯗꯧꯔꯤꯅꯣ? ꯑꯗꯨꯒ ꯑꯩꯅ ꯅꯪꯒꯤ ꯑꯦꯀꯥꯎꯟꯗ ꯄꯩꯁꯥ ꯍꯥꯞꯄꯗꯨꯅ ꯀꯗꯥꯏ ꯆꯠꯈ꯭ꯔꯦ?" ꯆꯨꯟꯗ ꯈꯨꯝꯃꯛꯏ, "ꯑꯩꯒꯤ ꯄꯩꯁꯥꯗꯣ ꯑꯩꯅ ꯇꯧꯅꯤꯡꯕ ꯇꯧꯕ ꯃꯇꯝꯗ ꯅꯪ ꯑꯊꯧ ꯀꯩ ꯂꯩ? ꯀꯩꯁꯨ ꯗꯔꯀꯥꯔ ꯂꯩꯇꯦ꯫" ꯍꯣꯡꯁꯤꯜꯗꯨꯅ ꯁꯥꯎꯔꯒ, "ꯑꯩꯈꯣꯏꯅꯤꯅ ꯄꯩꯁꯥꯗꯣ ꯇꯥꯟꯅꯕꯒꯤꯗꯃꯛꯇ ꯌꯥꯝ ꯋꯥꯅ ꯍꯣꯠꯅꯈꯤꯕꯗꯣ ꯅꯪ ꯀꯥꯎꯔꯕꯅ" ꯍꯥꯏꯔꯝꯃꯤ꯫ ꯆꯨꯟꯗꯨꯅ ꯅꯥꯀꯟ ꯑꯃꯗ ꯈꯨꯗꯣꯝꯕꯤ ꯊꯤꯜꯂꯒ ꯎ ꯂꯩꯔꯛꯄꯗꯣ ꯎꯍꯜꯂꯝꯃꯤ꯫ ꯎ ꯑꯗꯣ ꯂꯩꯔꯒ ꯍꯣꯡꯁꯤꯜꯅ ꯂꯩꯔꯤꯕ ꯃꯐꯝꯗꯨꯒꯤ ꯃꯄꯥꯟꯗꯨꯗ ꯃꯥꯅ ꯊꯝꯃꯒ ꯄ꯭ꯂꯥꯟ ꯇꯧꯈ꯭ꯔꯕꯅꯤ ꯑꯌꯨꯛꯇ ꯎꯍꯟꯒꯦ ꯍꯥꯏꯗꯅ꯫ ꯃꯗꯨ ꯎꯕꯗ ꯍꯣꯡꯁꯤꯜꯗꯣ ꯃꯃꯤꯠꯇꯒꯤ ꯃꯄꯤ ꯇꯥꯔꯒ ꯃꯕꯨꯛꯅꯤꯡ ꯅꯨꯡꯁꯤꯅ ꯌꯥꯝ ꯀꯞꯄꯝꯃꯤ꯫ ꯃꯗꯨꯗ ꯆꯨꯟꯗꯨꯅ ꯍꯥꯏꯔꯛꯏ, "ꯅꯪꯅ ꯄꯩꯁꯥꯗꯣ ꯇꯨꯡꯁꯟꯅꯕꯒꯤꯗꯃꯛꯇ ꯆꯍꯤ 5 ꯆꯪꯈꯤꯕꯅꯤ꯫ ꯑꯗꯨꯕꯨ ꯑꯩꯈꯣꯏꯅꯤ ꯄꯨꯜꯂꯒ ꯄꯩꯁꯥꯗꯣ ꯇꯥꯟꯕ ꯇꯥꯔꯒꯗꯤ ꯆꯍꯤ 2ꯗ ꯄꯩꯁꯥꯗꯣ ꯍꯟꯖꯤꯟꯕ ꯉꯝꯒꯅꯤ, ꯇꯥꯟꯕ ꯉꯝꯒꯅꯤꯅ ꯍꯥꯏꯔꯝꯃꯤ꯫ ꯍꯣꯡꯁꯤꯜꯗꯨꯅ ꯑꯗꯨꯗ, "ꯅꯪ ꯀꯩꯒꯤ ꯑꯩꯒꯤ ꯃꯇꯦꯡ ꯄꯥꯡꯅꯤꯡꯉꯤꯕꯅꯣ?" ꯃꯗꯨꯗ ꯆꯨꯟꯗꯨꯅ ꯍꯥꯏꯔꯛꯏ, "ꯑꯩ ꯅꯪꯒꯤꯗꯃꯛꯇ ꯅꯪꯒꯤ ꯃꯑꯣꯡꯗꯣ ꯈꯜꯂꯒ ꯑꯩꯗꯣ ꯌꯥꯝꯅ ꯅꯨꯡꯉꯥꯏꯖꯗꯦ꯫ ꯑꯩ ꯅꯪꯒꯤꯗꯃꯛꯇꯁꯨ ꯁꯤꯕ ꯉꯝꯒꯅꯤ" ꯍꯥꯏꯔꯝꯃꯤ꯫ ꯃꯗꯨꯒ ꯃꯥꯅ ꯍꯣꯡꯁꯤꯜꯗꯨꯗ ꯃꯥꯒꯤ ꯅꯨꯡꯁꯤꯕ ꯑꯗꯣ ꯐꯣꯡꯗꯣꯛꯑꯝꯃꯤ꯫ ꯑꯗꯨꯒ ꯃꯈꯣꯏꯅꯤꯗꯣ ꯌꯥꯝꯅ ꯀꯞꯄꯝꯃꯤ꯫ ꯃꯈꯣꯏꯅꯤꯗꯣ ꯐꯝꯃꯤꯟꯅꯔꯒ ꯍꯣꯡꯁꯤꯜꯗꯨꯅ ꯆꯨꯟꯗꯨꯗ, "ꯅꯪꯗꯤ ꯀꯃꯥꯏꯅ ꯇꯧꯕ ꯅꯨꯄꯤ ꯄꯥꯝꯃꯤꯅ?" ꯍꯪꯉꯝꯃꯤ꯫ ꯆꯨꯟꯗꯨꯅ ꯍꯥꯏꯔꯛꯏ, "ꯑꯩꯗꯤ ꯅꯨꯄꯤꯁꯦ ꯃꯁꯛ ꯌꯥꯝ ꯐꯖꯕ ꯅꯨꯄꯤ ꯄꯥꯝꯃꯤ, ꯃꯗꯨꯁꯨ ꯅꯪꯒ ꯆꯞ ꯃꯥꯟꯅꯕ, ꯅꯪꯗꯧꯅ ꯐꯖꯕ ꯅꯨꯄꯤ"꯫ ꯃꯗꯨ ꯍꯥꯏꯔꯛꯄꯗ ꯍꯣꯡꯁꯤꯜꯗꯣ ꯌꯥꯝꯅ ꯅꯣꯛꯑꯝꯃꯤ꯫ ꯃꯗꯨꯒ ꯆꯨꯟꯗꯨꯅ ꯍꯣꯡꯁꯤꯜꯗꯨꯗ ꯀꯤꯁ ꯇꯧꯔꯝꯃꯤ꯫ ꯃꯈꯣꯏꯅꯤꯗꯣ ꯌꯥꯝꯅ ꯅꯨꯡꯁꯤ ꯆꯥꯟꯅꯅ ꯂꯩꯃꯤꯟꯅꯈꯤ꯫ ꯑꯗꯨꯒ ꯃꯊꯪꯒꯤ ꯂꯥꯁ ꯁꯤꯟ ꯑꯃꯗꯅ ꯉꯁꯥꯏ ꯆꯨꯟꯗꯨꯅ ꯍꯣꯡꯁꯤꯜꯒꯤꯗꯃꯛꯇ ꯃꯥꯒꯤ ꯄꯣꯠꯆꯩꯁꯤꯡ ꯂꯣꯏꯅ ꯌꯣꯟꯊꯣꯛꯈꯤꯕꯁꯤꯡꯗꯣ ꯍꯣꯡꯁꯤꯜꯗꯨꯅ ꯆꯠꯂꯒ ꯄꯣꯠꯆꯩꯁꯤꯡꯗꯣ ꯂꯣꯏꯅ ꯂꯩꯕꯤꯔꯝꯃꯤ꯫ ꯃꯈꯣꯏꯅꯤꯁꯦ ꯍꯧꯖꯤꯛ ꯄꯨꯟꯅ ꯂꯩꯃꯤꯟꯅꯔꯦ ꯍꯔꯥꯎ ꯅꯨꯡꯉꯥꯏꯅ꯫ ꯃꯗꯨꯒ ꯃꯃꯥꯒꯤꯅꯦ ꯍꯥꯏꯕ ꯎꯗꯨꯁꯨ ꯃꯣꯏꯒꯤ ꯃꯃꯥꯡꯗꯨꯗ ꯍꯧꯍꯜꯂꯒ ꯊꯝꯃꯒ ꯌꯦꯡꯉꯒ ꯍꯔꯥꯎ ꯅꯨꯡꯉꯥꯏꯅ ꯂꯩꯔꯝꯃꯤ꯫ ꯃꯗꯨꯒ ꯁꯤꯅꯦꯃꯥ ꯑꯁꯦ ꯃꯁꯤ ꯃꯇꯥꯡꯁꯤꯗ ꯍꯦꯄꯤ ꯑꯦꯟꯗꯤꯡ ꯑꯃ ꯑꯣꯏꯔꯒ ꯂꯣꯏꯁꯤꯟꯈꯤ꯫ ꯁꯤꯅꯦꯃꯥꯁꯤꯗꯒꯤ ꯑꯩꯈꯣꯏꯅ ꯈꯪꯕ ꯉꯝꯃꯤ, ꯑꯩꯈꯣꯏꯒꯤ ꯄꯨꯟꯁꯤ ꯍꯥꯏꯕꯗꯤ ꯃꯤꯑꯣꯏꯕꯒꯤ ꯄꯨꯟꯁꯤꯗ ꯄꯩꯁꯥ ꯇꯥꯟꯕ ꯑꯃꯗꯤ ꯅꯨꯡꯁꯤꯕꯗ ꯈꯛꯇꯪꯗꯁꯨ ꯂꯨꯞꯄ ꯌꯥꯗꯦ꯫ ꯑꯅꯤꯃꯛꯇꯣ ꯕꯦꯂꯦꯟꯁ ꯇꯧꯔꯒ ꯄꯨꯟꯅ ꯆꯠꯃꯤꯟꯅꯒꯗꯧꯅꯤ꯫ ꯑꯃ ꯋꯥꯠꯄ ꯃꯇꯝꯗ ꯃꯤꯑꯣꯏꯕꯒꯤ ꯄꯨꯟꯁꯤ ꯑꯁꯦ ꯍꯤꯡꯕꯗ ꯑꯋꯥꯕ ꯑꯃ ꯑꯣꯏ꯫ ꯃꯗꯨꯅ ꯑꯅꯤꯃꯛꯇꯣ ꯉꯝꯅꯕ ꯆꯠꯀꯗꯧꯅꯤꯅ ꯍꯥꯏꯕꯅꯤ꯫ ꯃꯇꯥꯡꯁꯤꯗ ꯚꯤꯗꯤꯑꯣ ꯑꯁꯦ ꯂꯣꯏꯁꯤꯟꯖꯔꯒꯦ꯫ Thank you.